ꯃꯃꯥꯡꯉꯩ ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯌꯥꯝꯅ ꯄꯪꯕ, ꯌꯥꯝꯅꯁꯨ ꯊꯤꯕ ꯅꯨꯄꯤ ꯃꯆꯥ ꯑꯃ ꯂꯩꯔꯝꯃꯤ꯫ ꯃꯍꯥꯛꯀꯤ ꯃꯃꯤꯡꯅ ꯊꯥꯒꯣꯏ ꯍꯥꯏꯅ ꯀꯧꯔꯝꯃꯤ꯫ ꯑꯗꯨꯕꯨ ꯑꯣꯏꯔꯤꯕ ꯂꯩꯔꯤꯕ ꯃꯥꯒꯤ ꯐꯤꯕꯝ ꯑꯁꯤꯕꯨ ꯌꯦꯡꯉꯒ ꯃꯌꯥꯝꯅ ꯅꯨꯡꯁꯤꯅ ꯃꯍꯥꯛ ꯑꯁꯤꯕꯨ ꯇꯃꯨꯕꯤ ꯍꯥꯏꯅ ꯀꯧꯔꯝꯃꯤ꯫ ꯂꯩꯀꯥꯏ ꯈꯨꯜ ꯑꯗꯨꯗ ꯇꯃꯨꯕꯤ ꯍꯥꯏꯅ ꯍꯥꯏꯕꯗ ꯈꯪꯗꯕ ꯎꯗꯕ ꯃꯤ ꯂꯩꯇꯦ꯫ ꯃꯍꯥꯛ ꯃꯁꯛ ꯊꯤꯔꯕꯁꯨ ꯃꯕꯨꯛ ꯌꯥꯝꯅ ꯐꯕ, ꯍꯣꯠꯅꯕ ꯀꯟꯕ ꯅꯨꯄꯤ ꯃꯆꯥ ꯑꯃ ꯑꯣꯏꯔꯝꯃꯤ꯫ ꯃꯍꯥꯛꯀꯤꯅꯤ ꯍꯥꯏꯕꯗ ꯃꯕꯣꯛ ꯑꯁꯣꯟꯕꯤ ꯑꯃ ꯂꯩꯔꯝꯃꯤ꯫ ꯑꯗꯨ ꯅꯠꯇꯅ ꯀꯅꯥ ꯂꯩꯇꯦ꯫ ꯑꯗꯨꯕꯨ ꯃꯄꯥꯅ ꯊꯝꯕꯤꯔꯝꯕ ꯃꯥꯒꯤ ꯍꯤꯡꯒꯣꯜ ꯁꯔꯨꯛ ꯑꯗꯨꯗꯤ ꯆꯥꯎꯕꯅ, ꯃꯍꯥꯛꯅ ꯃꯇꯝ ꯃꯇꯝꯒꯤ ꯍꯦꯟꯁꯥꯡ ꯅꯥꯄꯤ ꯀꯌꯥ ꯊꯥꯗꯨꯅ ꯀꯩꯊꯦꯜꯗ ꯌꯣꯟꯗꯨꯅ ꯍꯤꯡꯅꯕꯒꯤ ꯂꯥꯟꯊꯦꯡꯅꯗ ꯆꯥꯎꯅ ꯊꯧꯗꯥꯡ ꯌꯥꯗꯨꯅ ꯂꯩꯔꯝꯃꯤ꯫ ꯅꯣꯡꯃ ꯅꯨꯃꯤꯗꯥꯡ ꯋꯥꯏꯔꯝ ꯑꯗꯨꯗ ꯃꯥꯒꯤ ꯌꯨꯝꯒꯤ ꯍꯤꯡꯒꯣꯜ ꯃꯇꯦꯛ ꯑꯗꯨꯗ ꯊꯥꯔꯤꯕ ꯄꯣꯠꯆꯩ ꯑꯗꯨꯕꯨ ꯏꯁꯤꯡ ꯆꯥꯏꯕꯤꯗꯨꯅ ꯂꯩꯔꯝꯃꯤ꯫ ꯋꯥꯕ ꯍꯥꯏꯕ ꯑꯃ ꯃꯁꯥꯗꯨꯗ ꯐꯥꯎꯕ ꯅꯠꯇꯦ꯫ ꯑꯁꯨꯝꯅ ꯂꯩꯔꯤꯉꯩ ꯃꯥꯒꯤ ꯑꯃꯠꯇ ꯉꯥꯏꯔꯕꯤ ꯃꯥꯒꯤ ꯏꯕꯦꯝꯃ ꯁꯦꯅꯨꯗꯨ ꯂꯥꯛꯂꯝꯃꯤ꯫ ꯁꯦꯅꯨ ꯂꯥꯛꯄ ꯎꯕꯗ ꯍꯔꯥꯎꯕꯒꯤ ꯃꯤꯅꯣꯛ ꯑꯃ ꯃꯥꯏꯊꯣꯡꯗ ꯇꯝꯂꯛꯏ꯫ ꯁꯦꯅꯨ ꯂꯥꯎꯗꯨꯅ ꯆꯪꯉꯛ ꯆꯪꯉꯛꯅ ꯃꯇꯥꯒꯤ ꯃꯅꯥꯛꯇ ꯍꯥꯏꯔꯛꯏ ꯋꯥꯍꯩ ꯈꯔ ꯑꯁꯨꯝꯅ ꯅꯣꯛꯃꯤ ꯅꯣꯛꯃꯤꯕ ꯃꯥꯏꯊꯣꯡꯒ ꯂꯣꯏꯅꯅ, "ꯍꯣ, ꯋꯥꯔꯝꯂꯅꯤꯌꯦ, ꯉꯥꯏꯍꯥꯛꯇꯪ ꯑꯣꯏꯔꯁꯨꯅꯦ ꯄꯣꯊꯥꯎ ꯏꯕꯦꯝꯃ, ꯐꯖꯕꯤ꯫ ꯑꯩꯗꯤꯅꯦ ꯅꯪꯒꯤ ꯅꯥꯛꯇ ꯂꯥꯛꯇꯧ ꯑꯗꯨꯝ ꯏꯀꯥꯏꯔꯦ꯫ ꯅꯣꯡꯃꯇ ꯅꯨꯡꯉꯥꯏꯅ ꯐꯝꯗꯨꯅ ꯂꯩꯔꯝꯗꯦ꯫ ꯂꯥꯛꯄ ꯈꯨꯗꯤꯡꯒꯤꯅꯦ ꯊꯕꯛꯇ ꯇꯧꯗꯨꯅ ꯑꯗꯨꯝ ꯂꯩꯔꯝꯃꯤ꯫ ꯑꯗꯨꯕꯨ ꯀꯔꯤꯅꯣ ꯍꯥꯏꯕꯅꯤꯗ?" ꯋꯥꯍꯩ ꯑꯁꯤꯒ ꯂꯣꯏꯅꯅ ꯍꯧꯖꯤꯛꯇꯤ ꯃꯥꯅ ꯇꯃꯨꯕꯤꯒꯤ ꯃꯅꯥꯛ ꯅꯛꯅ ꯂꯦꯞꯂꯔꯦ꯫ ꯇꯃꯨꯕꯤ ꯃꯇꯥꯗ ꯌꯦꯡꯅ, "ꯅꯪꯕꯨ ꯂꯥꯛꯄꯒꯤ ꯏꯔꯥꯡꯗ ꯍꯦꯛ ꯂꯥꯡꯗꯧꯒꯤ ꯇꯨꯝ ꯇꯧꯏ꯫ ꯂꯥꯎ, ꯁ꯭ꯋꯥꯏꯗ ꯐꯝꯁꯤ꯫" ꯑꯁꯤ ꯍꯥꯏꯅ ꯃꯅꯥꯛ ꯅꯛꯄꯗ ꯑꯀꯣꯝꯕ ꯃꯐꯝ ꯑꯗꯨꯗ ꯂꯩꯁꯥꯕꯤ ꯑꯅꯤꯗꯣ ꯇꯞꯅ ꯐꯝꯊꯩ꯫ ꯑꯗꯨꯒ ꯑꯁꯨꯝꯅ ꯋꯥꯔꯤ ꯇꯧꯔꯛꯏ꯫ "ꯇꯃꯨꯕꯤ, ꯏꯇꯥ, ꯅꯣꯡ ꯐꯨꯡ ꯉꯥꯟꯕꯗꯒꯤꯅ ꯅꯨꯃꯤꯠ ꯇꯥꯕ ꯐꯥꯎꯕ ꯊꯕꯛꯇ ꯁꯨꯗꯨꯅ ꯌꯨꯝꯗꯩ ꯃꯄꯥꯟ ꯊꯣꯛꯇꯅ ꯑꯁꯨꯃꯛ ꯂꯩꯕꯗꯨꯕꯨ ꯅꯪꯕꯨ ꯅꯨꯡꯉꯥꯏꯕ꯭ꯔꯣ ꯍꯥꯏꯕ? ꯅꯪꯁꯦ ꯂꯩꯁꯥꯕꯤꯅꯦ ꯍꯥꯏꯕ ꯅꯪ ꯀꯥꯎꯔꯕꯣ ꯍꯥꯏꯕꯅꯤꯗ, ꯍꯥ? ꯅꯪꯕꯨ ꯀꯥꯎꯔꯕ꯭ꯔꯕ? ꯃꯁꯤꯒꯤ ꯃꯊꯛꯇ ꯅꯪꯗꯤ ꯑꯩꯒꯤ ꯌꯨꯝꯗ ꯅꯣꯡꯃꯇꯁꯨ ꯍꯔꯥꯎ ꯍꯔꯥꯎꯅ ꯂꯥꯛꯇꯦ꯫ ꯑꯩꯇꯅꯅꯦ ꯅꯪꯒꯤ ꯅꯥꯛꯇ ꯂꯥꯛꯏ꯫ ꯑꯩꯅꯦ, ꯑꯩ ꯏꯀꯥꯏꯀꯣ꯫" ꯊꯥꯒꯣꯏ ꯃꯇꯥꯗꯨꯒꯤ ꯋꯥꯗꯨꯗ ꯅꯣꯛꯐꯦꯠ ꯇꯧꯈꯤ꯫ ꯃꯇꯥꯗ ꯅꯨꯡꯁꯤꯅ ꯌꯦꯡꯗꯨꯅ ꯍꯥꯏꯔꯛꯏ ꯑꯁꯨꯝꯅ, "ꯁꯦꯅꯨ, ꯅꯪꯅꯕꯨ ꯑꯩꯈꯣꯏꯗ ꯂꯥꯛꯂꯁꯨ, ꯑꯩꯅꯕꯨ ꯂꯥꯛꯂꯁꯨ ꯆꯞ ꯃꯥꯟꯅꯩ ꯍꯥꯏꯕ꯫ ꯑꯩꯒꯤꯗꯤ ꯈꯨꯜ ꯂꯩꯀꯥꯏ ꯑꯁꯤꯗ ꯅꯪ ꯅꯠꯇꯅ ꯀꯅꯥ ꯂꯩꯔꯤꯒꯦꯅꯦ? ꯃꯁꯤꯒꯤ ꯃꯊꯛꯇ ꯑꯩꯒꯤꯗꯤ ꯑꯩꯒꯤ ꯑꯕꯣꯛ ꯑꯁꯣꯟꯕꯤ ꯅꯠꯇꯅ ꯀꯅꯥ ꯂꯩꯔꯤꯒꯦ? ꯑꯩꯅ ꯅꯣꯡꯃꯒꯤ ꯊꯕꯛ ꯁꯨꯍꯧꯗꯕ ꯃꯇꯝꯗ ꯀꯩꯅꯣ ꯑꯣꯏꯒꯗꯧꯔꯤꯕꯁꯦ? ꯑꯩꯒꯤ ꯏꯇꯦꯡ ꯇꯧꯕꯤꯅꯕ ꯀꯅꯥ ꯂꯩꯕꯒꯦ? ꯏꯇꯥ, ꯑꯗꯨꯅ ꯑꯩ ꯍꯣꯠꯅꯗꯕ ꯌꯥꯗꯦ꯫ ꯑꯩꯅ ꯅꯣꯡꯃꯒꯤ ꯃꯇꯝ ꯑꯗꯨꯕꯨ ꯂꯦꯝꯅ ꯃꯥꯡꯍꯜꯂꯤꯉꯩ ꯑꯩ ꯆꯔꯥ ꯍꯦꯟꯗꯣꯏꯅꯤ꯫" ꯑꯆꯨꯝꯕ ꯋꯥꯐꯝ ꯑꯃꯅꯤ ꯋꯥꯐꯝ ꯑꯁꯤ꯫ ꯑꯗꯨꯅ ꯁꯦꯅꯨ ꯇꯞꯅ ꯅꯨꯡꯉꯥꯏꯇꯕꯒꯤ ꯃꯤꯠꯌꯦꯡ ꯑꯃ ꯌꯦꯡꯗꯨꯅ ꯇꯞꯅ ꯄꯥꯎꯈꯨꯝ ꯄꯤꯔꯛꯏ꯫ "ꯆꯨꯝꯃꯤ ꯅꯪꯅ ꯍꯥꯏꯕ꯫ ꯑꯗꯨꯕꯨꯅꯦ, ꯄꯨꯟꯁꯤꯅꯤ ꯍꯥꯏꯗꯨꯅꯅꯦ, ꯑꯋꯥꯕ ꯋꯥꯈꯜ ꯑꯗꯨꯝ ꯅꯨꯃꯤꯠ ꯈꯨꯗꯤꯡꯒꯤ ꯈꯟꯗꯨꯅ ꯇꯥꯡꯅ ꯄꯣꯛꯄ ꯃꯤꯑꯣꯏꯕꯒꯤ ꯃꯄꯣꯛ ꯑꯁꯤꯃꯅꯦ ꯂꯦꯝꯅ ꯂꯣꯏꯍꯟꯕꯅꯦ ꯑꯩꯗꯤ ꯄꯥꯝꯗꯦ꯫ ꯃꯁꯤꯒꯤ ꯃꯊꯛꯇ ꯅꯪꯁꯤ ꯏꯇꯥ ꯂꯩꯁꯥꯕꯤ ꯃꯆꯥ ꯑꯃꯅꯤ꯫ ꯏꯟꯈꯠꯂꯛꯄ ꯅꯧꯅ ꯂꯩꯁꯥꯕꯤ ꯐꯥꯔꯛꯄꯒꯤꯅꯦ ꯄꯨꯟꯁꯤ ꯑꯁꯦ ꯃꯥꯡꯍꯟꯒꯅꯨ꯫ ꯃꯇꯝꯅꯅꯦ ꯅꯪꯕꯨ ꯉꯥꯏꯔꯣꯏꯌꯦ ꯏꯇꯥ꯫" ꯆꯨꯝꯃꯤ ꯍꯥꯏꯕꯒꯨꯝ ꯃꯀꯣꯛ ꯅꯣꯝꯃꯤ ꯇꯃꯨꯕꯤ ꯃꯇꯥꯒꯤ ꯋꯥꯗꯨꯕꯨ ꯇꯥꯔꯒ꯫ ꯅꯨꯃꯤꯠ ꯑꯗꯨ ꯇꯞꯅ ꯇꯞꯅ ꯇꯥꯔꯛꯄꯗꯨꯕꯨ ꯎꯔꯒ ꯏꯃꯨꯡꯗ ꯐꯝꯁꯦ ꯍꯥꯏꯔꯒ ꯄꯨꯟꯅ ꯏꯃꯨꯡꯗ ꯆꯪꯃꯤꯟꯅꯔꯛꯂꯤ꯫ ꯂꯩꯁꯥꯕꯤ ꯑꯅꯤꯗꯣ ꯅꯤꯉꯣꯜ ꯀꯥꯗ ꯐꯝꯗꯨꯅ ꯂꯩꯔꯤꯉꯩ ꯑꯗꯨꯗ ꯃꯕꯣꯛ ꯆꯥꯎꯕꯤꯗꯨ ꯉꯝꯕꯣꯏ ꯉꯝꯗꯕꯣꯏ ꯇꯧꯗꯨꯅ ꯆꯪꯂꯛꯏ ꯃꯁꯨꯒꯤ ꯀꯥꯗꯨꯗ꯫ ꯆꯥꯎꯕꯤꯗꯨ ꯃꯥꯏꯊꯣꯡ ꯃꯀꯥ ꯂꯥꯝꯃꯤ꯫ ꯁꯦꯅꯨ ꯃꯥꯕꯨ ꯎꯕꯗ ꯅꯣꯛꯃꯤ ꯅꯣꯛꯃꯤꯕ ꯃꯥꯏꯊꯣꯡꯗ ꯅꯨꯡꯁꯤꯅ ꯍꯥꯏꯔꯛꯏ ꯑꯁꯨꯝꯅ, "ꯑꯕꯣꯛꯀꯤ ꯁꯦꯅꯨ ꯂꯥꯛꯂꯝꯂꯤꯗꯅ꯫ ꯁꯦꯅꯨ, ꯅꯪꯕꯨ ꯈꯔ ꯈꯔ ꯂꯥꯛꯄ ꯇꯝꯃꯨꯅꯦ꯫ ꯅꯪꯅ ꯂꯥꯛꯄꯁꯦ ꯑꯕꯣꯛꯇꯤ ꯌꯥꯝꯅ ꯅꯨꯡꯉꯥꯏꯅꯦꯍꯦ꯫ ꯅꯪꯒ ꯋꯥꯔꯤ ꯁꯥꯕ ꯈꯨꯗꯤꯡꯅꯦ ꯑꯕꯣꯛꯇꯤ ꯑꯍꯜ ꯑꯣꯏꯔꯦ ꯍꯥꯏꯕ ꯋꯥꯈꯜ ꯈꯨꯗꯤꯡꯅꯦ ꯃꯥꯡꯉꯤꯅꯦꯍꯦ꯫ ꯃꯁꯤꯒꯤ ꯃꯊꯛꯇ ꯅꯇꯥ ꯑꯁꯤꯒꯤ ꯃꯥꯏꯊꯣꯡꯗ ꯍꯔꯥꯎꯕꯒꯤ ꯃꯤꯅꯣꯛ ꯇꯝꯕꯁꯦ, ꯅꯠꯇ꯭ꯔꯥ? ꯅꯣꯡꯍꯦꯛꯅꯗꯨꯅꯅꯦ ꯃꯇꯝ ꯆꯨꯞꯄꯗ ꯂꯩ ꯍꯥꯏ ꯋꯥꯅꯤ ꯅꯪꯕꯣ꯫" ꯑꯍꯜ ꯑꯣꯏꯔꯕꯤ ꯆꯥꯎꯕꯤꯒꯤ ꯋꯥꯗꯨꯕꯨ ꯇꯥꯔꯒ ꯅꯣꯛꯃꯤ ꯅꯣꯛꯃꯤ ꯇꯧꯗꯨꯅ ꯈꯨꯝꯃꯤ ꯑꯁꯨꯝꯅ, "ꯑꯣ, ꯅꯁꯨꯁꯤꯗꯤꯅꯦ ꯅꯣꯡꯃꯇ ꯑꯩꯈꯣꯏꯗ ꯊꯥꯔꯛꯎꯅꯨ꯫ ꯑꯩꯇꯅꯅꯦ ꯂꯥꯛꯎ ꯍꯥꯏꯌꯨ꯫ ꯑꯍꯜ ꯅꯪꯁꯨꯅꯦ ꯂꯥꯏꯃ ꯑꯩꯗꯤꯅꯦ ꯉꯝꯖꯔꯣꯏꯗ꯫ ꯅꯈꯣꯏ ꯅꯁꯨ ꯅꯕꯦꯟ ꯑꯅꯤꯁꯦ, ꯑꯕꯣꯛ, ꯑꯍꯜ ꯑꯣꯏꯔꯁꯨꯅꯦ ꯌꯥꯝꯅ ꯀꯜꯂꯤ꯫ ꯑꯩꯈꯣꯏ ꯃꯌꯥꯝꯒꯅꯦ ꯀꯨꯏꯅ ꯁꯥꯡꯅ ꯍꯔꯥꯎ ꯍꯔꯥꯎ ꯂꯩꯈꯤꯁꯤꯀꯣ ꯑꯕꯣꯛ꯫ ꯇꯥꯏꯕꯪ ꯊꯥꯗꯣꯛꯇꯨꯅ ꯆꯠꯄꯒꯤ ꯋꯥꯈꯜ ꯃꯤꯀꯨꯞ ꯑꯃ ꯐꯥꯎꯕꯅꯦ ꯈꯟꯕ ꯌꯥꯗꯦ꯫" ꯁꯦꯅꯨ ꯃꯥꯒꯤ ꯋꯥꯗꯨ ꯇꯥꯔꯒ ꯆꯥꯎꯕꯤ ꯅꯣꯛꯃꯤ ꯅꯣꯛꯃꯤ ꯇꯧꯕꯗꯣ ꯍꯟꯗꯦ꯫ ꯁꯦꯅꯨ ꯃꯥꯒꯤ ꯋꯥꯍꯩ ꯋꯥꯇꯥ ꯋꯥꯉꯥꯡ ꯈꯨꯗꯤꯡ ꯌꯥꯝꯅ ꯅꯨꯡꯁꯤꯕ ꯑꯣꯏꯔꯝꯃꯤ꯫ ꯍꯥꯏꯔꯛꯄ ꯋꯥꯍꯩ ꯈꯨꯗꯤꯡ ꯇꯥꯅꯤꯡꯕ ꯄꯣꯛꯄ ꯃꯍꯦꯜꯂꯤ꯫ ꯑꯗꯨꯅ, "ꯑꯣꯟꯊꯣꯛꯅ ꯅꯨꯡꯁꯤꯈ꯭ꯔꯦꯗ ꯅꯪꯒꯤ ꯋꯥ ꯃꯌꯥꯝꯁꯦ ꯇꯥꯕꯗ꯫ ꯅꯕꯣꯛ ꯑꯩꯗꯤꯅꯦ ꯁꯦꯅꯨ, ꯑꯕꯣꯛꯁꯦ ꯅꯪꯒꯤ ꯅꯇꯥ ꯏꯕꯦꯝꯃ, ꯑꯩꯒꯤ ꯏꯁꯨ ꯊꯥꯒꯣꯏ꯫ ꯃꯥꯒꯤ ꯈꯟꯕꯗꯅꯦ ꯁꯤꯕ ꯉꯝꯗ꯭ꯔꯦꯅꯦꯍꯦ꯫ ꯅꯪꯕꯨ ꯁꯦꯅꯨ, ꯌꯥꯝꯅ ꯋꯥꯔꯦ꯫ ꯑꯗꯨꯕꯨꯅꯦ, ꯑꯋꯥꯕ ꯈꯨꯗꯤꯡꯁꯦ ꯑꯩ ꯂꯣꯠꯁꯤꯟꯗꯨꯅ ꯊꯝꯃꯤ꯫ ꯑꯍꯜ ꯑꯣꯏꯔꯦ, ꯏꯃꯪ ꯈꯨꯠꯇ ꯂꯥꯝꯕ ꯐꯪꯈ꯭ꯔꯕꯅꯤ꯫ ꯑꯗꯨꯕꯨꯅꯦ, ꯑꯩꯁꯦ ꯅꯇꯥꯒꯤ ꯈꯟꯕꯗꯅꯦ ꯁꯤꯕ ꯉꯝꯂꯣꯏꯗꯧꯔꯤꯕꯅꯤ꯫" ꯊꯥꯒꯣꯏ ꯃꯕꯣꯛꯀꯤ ꯋꯥꯗꯨꯕꯨ ꯇꯥꯔꯒ ꯅꯣꯛꯃꯤ ꯅꯣꯛꯃꯤ ꯇꯧꯏ꯫ ꯃꯕꯣꯛ ꯑꯁꯤꯅ ꯃꯥꯕꯨ ꯀꯌꯥꯒꯤ ꯃꯇꯤꯛ ꯅꯨꯡꯁꯤ, ꯃꯇꯥꯒꯤ ꯈꯟꯗꯨꯅ ꯍꯤꯡꯉꯤꯕꯁꯦ ꯍꯥꯏꯅ ꯈꯟꯕꯗꯅꯦ ꯃꯕꯨꯛꯅꯤꯡ ꯑꯗꯨꯁꯨ ꯇꯅꯤꯛ ꯇꯅꯤꯛ ꯍꯦꯛ ꯂꯥꯎꯖꯩ꯫ ꯇꯁꯦꯡꯅ ꯁꯦꯅꯨ ꯇꯞꯅ, "ꯑꯃꯕꯨ ꯑꯣꯏꯔꯦ, ꯑꯃꯕꯨ ꯑꯣꯏꯔꯦ, ꯑꯗꯨ ꯑꯗꯥ ꯈꯪꯗꯦ꯫ ꯑꯩꯒꯤꯗꯤꯅꯦ, ꯏꯇꯥꯁꯦ ꯑꯕꯣꯛꯅ ꯆꯩꯕꯤꯔꯒꯦ, ꯉꯥꯡꯕꯤꯔꯒꯦ ꯇꯧꯗꯨꯅ ꯑꯩꯈꯣꯏꯗ ꯊꯥꯔꯛꯑꯣ꯫ ꯑꯩꯅꯦ ꯆꯠꯅꯕ ꯇꯧꯔꯒꯦ꯫ ꯑꯕꯣꯛ, ꯅꯨꯃꯤꯠꯁꯨ ꯇꯥꯔꯛꯂꯦ꯫ ꯏꯃꯥꯅ ꯑꯩꯕꯨꯅꯦ ꯍꯜꯂꯛꯇꯦꯅ ꯍꯥꯏꯔꯝꯂꯅꯤ꯫" ꯐꯝꯗꯨꯅ ꯂꯩꯔꯝꯕꯗꯒꯤ ꯋꯥꯍꯩ ꯑꯁꯤꯒ ꯏꯔꯣꯏꯅꯅ ꯃꯍꯥꯛ ꯍꯧꯒꯠꯇꯨꯅ ꯆꯠꯅꯕ ꯁꯦꯝ ꯁꯥꯏ꯫ ꯃꯇꯥ ꯇꯃꯨꯕꯤ ꯃꯉꯣꯟꯗ ꯌꯦꯡꯅ ꯍꯥꯏꯔꯝꯃꯤ, "ꯍꯌꯦꯡ ꯍꯦꯛ ꯑꯩꯈꯣꯏꯗ ꯂꯥꯛꯇ꯭ꯔꯕ ꯅꯪꯅꯦ ꯄꯨꯟꯁꯤꯒꯤ ꯂꯣꯏꯅꯔꯦ ꯍꯥꯏꯔꯤꯁꯤꯅꯤ, ꯁꯩꯇꯅ ꯁꯥꯈꯤ꯫ ꯅꯪꯒꯤ ꯌꯨꯝꯁꯤꯗꯅꯦ ꯑꯩꯅ ꯈꯣꯡꯒꯨꯜ ꯇꯥꯔꯛꯑꯣꯏꯀꯣ꯫" ꯑꯁꯤꯃ ꯍꯥꯏꯔꯝꯂꯒ ꯅꯣꯛꯐꯦꯠ ꯇꯧꯅ ꯌꯨꯝ ꯑꯗꯨꯗꯩ ꯆꯠꯈꯤ꯫ ꯑꯣꯟꯊꯣꯛꯏꯗ ꯍꯥꯏꯅ ꯈꯜꯂꯤ ꯊꯥꯒꯣꯏ ꯑꯗꯣ꯫ ꯆꯥꯎꯕꯤ ꯅꯣꯛꯃꯤ ꯅꯣꯛꯃꯤ ꯇꯧꯗꯅ ꯑꯣꯟꯁꯤꯟꯗꯨꯅ ꯍꯥꯏꯔꯛꯏ, "ꯍꯥꯏꯁꯨ ꯍꯥꯏꯕꯅꯤ ꯏꯕꯦꯝꯃ, ꯅꯪꯕꯨ ꯅꯇꯥ ꯑꯁꯤꯅ ꯍꯥꯏꯔꯤꯁꯦ ꯈꯔ ꯆꯠꯄꯤꯌꯨꯅꯦ꯫ ꯅꯪꯁꯦ ꯊꯕꯛꯇ ꯇꯧꯗꯨꯅ ꯂꯩꯔꯤꯉꯩꯅꯦ ꯀꯣꯏꯕ ꯆꯠꯇ꯭ꯔꯦ꯫ ꯅꯪꯁꯦ ꯂꯩꯁꯥꯕꯤꯅꯤ ꯍꯥꯏꯕ꯫" ꯆꯨꯝꯃꯤ, ꯃꯍꯥꯛ ꯂꯩꯁꯥꯕꯤꯅꯤ, ꯑꯗꯨꯕꯨ ꯃꯍꯥꯛ ꯁꯛꯊꯤꯕꯤꯅꯤ꯫ ꯀꯨꯆꯨꯗ ꯍꯥꯏꯔꯦ ꯑꯃꯨꯕꯤꯅꯤ꯫ ꯃꯁꯥꯅ ꯃꯁꯥꯕꯨ ꯍꯟꯊꯅ ꯃꯤꯃꯥꯟꯅꯗꯦ ꯍꯥꯏꯅ ꯈꯟꯗꯨꯅ ꯂꯩꯔꯤ꯫ ꯑꯗꯨꯅꯅꯤ ꯑꯃꯔꯣꯝꯗ ꯃꯥꯒ ꯂꯨꯅ ꯇꯤꯟꯅꯔꯤꯕꯤ ꯁꯦꯅꯨ ꯃꯥꯗꯤ ꯂꯥꯏꯒꯤ ꯃꯆꯥꯃꯨꯛꯒꯨꯝ ꯅꯤꯡꯊꯤꯖꯩ꯫ ꯊꯥꯒꯣꯏ ꯅꯨꯡꯉꯥꯏꯇꯅ ꯇꯞꯅ ꯍꯥꯏꯔꯦ, "ꯑꯕꯣꯛ, ꯑꯩꯁꯨ ꯈꯪꯉꯤ, ꯑꯩ ꯏꯟꯈꯠꯂꯛꯄ ꯃꯇꯝꯒꯤ ꯑꯉꯥꯡ ꯑꯃꯅꯤ, ꯂꯩꯁꯥꯕꯤ ꯃꯆꯥ ꯑꯃꯅꯤ ꯍꯥꯏꯕ꯫ ꯑꯗꯨꯕꯨ ꯑꯕꯣꯛ, ꯑꯩ ꯏꯁꯥꯅ ꯏꯁꯥꯒꯤ ꯑꯣꯏꯔꯤꯕ ꯐꯤꯕꯝ, ꯑꯣꯏꯔꯤꯕ ꯁꯛꯇꯝ ꯂꯣꯏꯅ ꯈꯪꯉꯤ꯫ ꯑꯗꯨꯅ ꯑꯩ ꯃꯤꯔꯛ ꯊꯣꯛꯇꯨꯅ ꯃꯤꯒ ꯇꯤꯟꯅ ꯉꯥꯡꯅꯕ ꯑꯩ ꯄꯥꯛꯇꯦ꯫ ꯑꯕꯣꯛ, ꯏꯁꯥ ꯏꯊꯟꯇ ꯂꯩꯕ, ꯑꯩꯒꯤ ꯇꯧꯐꯝ ꯊꯣꯛꯄ ꯇꯧꯗꯨꯅ ꯂꯩꯕꯅ ꯍꯦꯟꯅ ꯅꯨꯡꯉꯥꯏ ꯑꯕꯣꯛ꯫" "ꯏꯁꯦ, ꯀꯩꯒꯤ ꯑꯗꯨꯝꯅ ꯅꯁꯥꯅ ꯅꯁꯥꯕꯨ ꯍꯟꯊꯅ ꯈꯜꯂꯤꯕꯅꯣ? ꯅꯪꯁꯨ ꯃꯤꯑꯣꯏꯕꯅꯤ, ꯃꯤꯑꯣꯏꯕ ꯑꯃꯅ ꯃꯤꯑꯣꯏꯕ ꯑꯃꯕꯨ ꯀꯩꯗꯧꯅꯨꯡꯗꯅꯦ ꯍꯟꯊꯅ ꯌꯦꯡꯕ ꯇꯧꯔꯣꯏꯗꯕꯅꯤ꯫ ꯆꯠꯂꯨ, ꯄꯨꯜꯂꯨꯆꯣ꯫ ꯃꯤꯑꯣꯏ ꯀꯌꯥ ꯑꯃꯅꯦ, ꯃꯤꯁꯛ ꯀꯌꯥ ꯑꯗꯨꯒꯅꯦ ꯅꯪꯕꯨ ꯆꯠꯂꯨ ꯍꯥꯏꯕ ꯋꯥꯍꯩ ꯍꯥꯏꯔꯛꯑꯣꯏ꯫ ꯃꯤꯅꯅꯦ ꯀꯩ ꯍꯥꯏꯅꯈꯤꯗꯒꯦ ꯍꯥꯏꯅ ꯈꯟꯗꯨꯅ ꯂꯩꯕꯗꯤꯅꯦ ꯀꯥꯟꯅꯔꯣꯏꯅꯦ ꯅꯪꯕꯣ꯫" ꯋꯥꯔꯤ ꯑꯗꯨ ꯑꯃꯔꯣꯝꯗ ꯆꯠꯈꯤꯗꯧꯔꯦ ꯍꯥꯏꯕ ꯑꯃ ꯈꯪꯕꯅ ꯑꯁꯨꯝ ꯍꯥꯏꯔꯛꯏ, "ꯐꯔꯦꯕꯣ, ꯅꯨꯃꯤꯠ ꯇꯥꯔꯦ, ꯑꯩ ꯂꯥꯏ ꯊꯥꯎꯃꯩ ꯊꯥꯅꯕ ꯇꯧꯔꯒꯦ꯫ ꯆꯥꯛꯇꯣ ꯈꯔ ꯊꯥꯡꯒꯠꯄꯤꯔꯣ꯫ ꯀꯩ ꯏꯟꯖꯥꯡ ꯆꯥꯁꯤꯒꯦꯕꯣ?" "ꯉꯥ ꯆꯥꯁꯤꯔꯥ, ꯊꯥꯒꯣꯏ? ꯑꯕꯣꯛ ꯉꯥ ꯌꯥꯝ ꯆꯥꯅꯤꯡꯉꯤꯅꯦꯍꯦ꯫" "ꯌꯥꯏꯌꯦꯕꯣ, ꯑꯩ ꯂꯧꯔꯨꯒꯦ ꯀꯩꯊꯦꯜ ꯆꯠꯇꯨꯅ꯫" ꯑꯁꯤ ꯍꯥꯏꯅ ꯇꯃꯨꯕꯤꯗꯨ ꯇꯧꯕ ꯌꯥꯕ ꯊꯕꯛ ꯏꯪꯈꯥꯡ ꯈꯨꯗꯤꯡ ꯂꯣꯏꯅ ꯇꯧꯏ꯫ ꯑꯗꯨꯒ ꯉꯥ ꯂꯩꯅꯕ ꯍꯥꯏꯗꯨꯅ ꯑꯃꯝꯕ ꯂꯝꯕꯤꯗꯨꯗ ꯃꯇꯣꯝꯇ ꯂꯥꯛꯂꯝꯃꯤ꯫ ꯑꯣꯟꯊꯣꯛꯄ ꯍꯥꯏꯗꯨꯅꯤ, ꯂꯝꯕꯤꯗꯨꯗ ꯀꯅꯥꯁꯨ ꯆꯠꯇꯦ꯫ ꯅꯍꯥꯟꯈꯩꯗꯤ ꯈꯔ ꯈꯔ ꯆꯠꯄꯅꯤ, ꯉꯁꯤꯗꯤ ꯏꯆꯤꯛ ꯆꯤꯛꯂꯦ꯫ ꯌꯥꯆꯪꯂꯛꯄ ꯃꯇꯝ ꯑꯣꯏꯕꯒꯤꯔꯥ ꯍꯥꯏꯅ ꯈꯜꯂꯤ꯫ ꯃꯍꯥꯛꯅ ꯑꯁꯨꯝ ꯑꯁꯨꯝ ꯂꯣꯏꯔꯣꯏ ꯂꯣꯏꯔꯣꯏ ꯂꯥꯛꯄꯗ ꯈꯨꯟꯒꯤ ꯂꯝꯍꯥꯡ ꯃꯇꯦꯛ ꯑꯗꯨ ꯐꯥꯎꯔꯛꯄ ꯃꯤꯀꯨꯞꯇ ꯎꯔꯨꯔꯦ ꯃꯄꯥ ꯆꯥꯅꯅ꯫ ꯌꯦꯡꯊꯣꯛꯄꯗ ꯂꯥꯏ ꯅꯨꯄꯤ ꯈꯔꯅ ꯃꯁꯦꯛ ꯃꯉꯥꯜꯒ ꯂꯣꯏꯅꯅ ꯁꯥꯟꯅꯗꯨꯅ ꯂꯩꯔꯤꯕꯗꯣ, ꯃꯗꯨ ꯎꯕꯗ ꯃꯤꯐꯝ ꯍꯣꯡꯗꯅ ꯌꯦꯡꯗꯨꯅ ꯂꯩꯔꯝꯃꯤ꯫ ꯋꯥꯈꯜ ꯑꯗꯨꯗ ꯑꯁꯨꯝꯅ ꯈꯜꯂꯤ, "ꯑꯣꯏꯒꯅꯤ, ꯁꯣꯏꯗꯅ ꯑꯩꯅ ꯎꯔꯤꯕꯁꯦ ꯂꯥꯏ ꯍꯥꯏꯗꯣ꯫ ꯑꯣꯟꯊꯣꯛꯅ ꯐꯖꯩꯗ ꯂꯥꯏ ꯅꯨꯄꯤ ꯃꯌꯥꯝꯁꯦ꯫ ꯃꯤꯅ ꯂꯥꯏ ꯅꯨꯄꯤ ꯃꯌꯥꯝꯗꯤ ꯐꯖꯩ ꯐꯖꯩ ꯍꯥꯏꯕꯗꯣ ꯆꯨꯝꯃꯤꯗꯅ꯫ ꯈꯔ ꯑꯗꯨꯝ ꯅꯛꯁꯤꯟꯗꯨꯅ ꯌꯦꯡꯒꯦ" ꯍꯥꯏꯅ ꯍꯥꯏꯅ ꯑꯀꯤꯕ ꯑꯃ ꯄꯣꯛꯇꯅ ꯂꯥꯏ ꯅꯨꯄꯤ ꯑꯗꯨꯒꯤ ꯃꯅꯥꯛꯇ ꯅꯛꯅ ꯆꯪꯁꯤꯟꯗꯨꯅ ꯎꯖꯥꯎ ꯑꯃꯒꯤ ꯃꯔꯨꯝꯗꯒꯤ ꯂꯥꯏ ꯅꯨꯄꯤ ꯈꯔꯅ ꯐꯤꯕꯣꯜ ꯍꯥꯏꯕꯤ ꯁꯥꯟꯅꯔꯤꯕ ꯑꯗꯨꯕꯨ ꯌꯦꯡꯉꯤ꯫ ꯑꯆꯨꯝꯕ ꯋꯥꯐꯝ ꯑꯃ ꯑꯣꯏꯔꯦ꯫ ꯌꯥꯆꯪꯂꯛꯄ ꯃꯇꯝ ꯈꯨꯗꯤꯡ, ꯂꯝꯂꯣꯡ ꯈꯨꯗꯤꯡ, ꯆꯤꯡꯌꯥꯊꯦꯜ ꯈꯨꯗꯤꯡ, ꯂꯩꯔꯛ ꯈꯨꯗꯤꯡ ꯂꯥꯏ ꯊꯣꯛꯏ, ꯂꯥꯏ ꯈꯨꯟꯗꯤꯟꯅꯩ ꯍꯥꯏꯕ ꯑꯗꯨꯃꯗꯤ ꯇꯥꯏꯕꯪ ꯃꯤꯑꯣꯏꯕ ꯑꯣꯏꯕ ꯃꯥꯅ ꯈꯪꯉꯔꯣꯏ, ꯎꯔꯔꯣꯏ ꯍꯥꯏꯅ ꯇꯧꯔꯕꯁꯨ ꯎꯔꯦ꯫ ꯉꯁꯥꯏꯅ ꯂꯥꯏ ꯅꯨꯄꯤ ꯃꯈꯣꯏꯅꯗꯤ ꯇꯃꯨꯕꯤ ꯃꯍꯥꯛꯅ ꯇꯧꯔꯤꯕ ꯈꯨꯗꯤꯡ꯫ ꯃꯇꯧ ꯑꯗꯨꯗ ꯅꯣꯛꯅꯤꯡꯕ ꯑꯣꯏꯔꯕꯗ ꯃꯈꯣꯜ ꯊꯣꯛꯅ ꯋꯥ ꯋꯥ ꯂꯥꯎꯅ ꯂꯥꯏ ꯃꯌꯥꯝ ꯑꯗꯨ ꯅꯣꯛꯂꯝꯃꯤ꯫ ꯃꯈꯣꯏꯅ ꯅꯣꯛꯄꯗꯨꯕꯨ ꯇꯥꯔꯒ ꯊꯥꯒꯣꯏ ꯇꯞꯅ ꯍꯥꯏ, "ꯃꯣꯏꯅ ꯅꯣꯛꯄꯁꯦ ꯃꯤꯑꯣꯏꯕ ꯑꯩꯈꯣꯏꯅ ꯅꯣꯛꯄꯗꯨꯝ ꯅꯣꯛꯏꯅ꯫ ꯍꯩꯁ, ꯑꯩ ꯃꯐꯝ ꯑꯁꯤꯗ ꯀꯨꯏꯅ ꯂꯩꯊꯕ ꯑꯐꯕ ꯑꯃ ꯑꯣꯏꯔꯣꯏ꯫ ꯑꯕꯣꯛꯅ ꯑꯩꯕꯨ ꯉꯥꯏꯗꯨꯅ ꯂꯩꯔꯝꯅꯤ꯫" ꯑꯁꯤ ꯈꯟꯅ ꯆꯠꯅꯕ ꯍꯥꯏꯗꯨꯅ ꯃꯃꯥꯏꯗꯨ ꯁꯠ ꯂꯩꯊꯣꯔꯛꯄꯅꯤ꯫ ꯑꯗꯨꯕꯨ ꯂꯩꯔꯝꯃꯤ ꯃꯇꯧ ꯑꯗꯨꯗ ꯏꯈꯪ ꯈꯪꯅ ꯀꯟꯅ ꯂꯥꯎꯈꯤ ꯇꯃꯨꯕꯤꯗꯣ, "ꯏꯃꯥ!" ꯃꯥꯅꯤ, ꯑꯇꯩ ꯀꯩꯒꯤ ꯅꯠꯇꯦ, ꯇꯃꯨꯕꯤ ꯃꯥꯅ ꯈꯪꯉꯤꯕꯁꯤ ꯂꯦꯞꯇꯨꯅ ꯂꯩꯔꯝꯃꯤ ꯂꯥꯏ ꯅꯨꯄꯤ ꯑꯃ ꯃꯥꯒꯤ ꯃꯤꯠꯃꯥꯡꯗ꯫ ꯅꯣꯛꯃꯤ ꯅꯣꯛꯃꯤ ꯇꯧꯗꯨꯅ ꯇꯃꯨꯕꯤ ꯃꯄꯨꯛꯅꯤꯡ ꯑꯗꯨꯗ ꯍꯥꯏꯔꯤ, "ꯑꯣ, ꯑꯩ ꯉꯁꯤꯗꯤ ꯂꯥꯏꯅ ꯆꯦꯟꯗꯨꯅ ꯆꯠꯄ ꯁꯣꯏꯗ꯭ꯔꯦꯗꯅ꯫ ꯃꯤꯅ ꯂꯥꯏ ꯊꯦꯡꯅꯔꯗꯤ ꯂꯥꯏꯅ ꯆꯦꯟꯗꯨꯅ ꯆꯠꯂꯦ ꯍꯥꯏꯗꯣ ꯆꯨꯝꯃꯦ, ꯆꯨꯝꯃꯦꯀꯣ ꯑꯣꯟꯊꯣꯛꯅ꯫ ꯑꯣ, ꯅꯪꯅ ꯈꯜꯂꯤꯗꯣ ꯂꯥꯜꯂꯦ꯫ ꯑꯩꯅꯦ ꯂꯣꯏꯅ ꯈꯪꯉꯤ꯫ ꯅꯪꯕꯨ ꯑꯩꯅ ꯀꯩꯗꯧꯅꯨꯡꯗꯅꯦ ꯄꯨꯗꯨꯅ ꯆꯠꯂꯣꯏꯌꯦ꯫ ꯊꯥꯒꯣꯏ, ꯂꯥꯎ ꯁ꯭ꯋꯥꯏꯗ ꯐꯝꯁꯤ꯫ ꯑꯗꯨꯒꯅꯦ ꯋꯥꯔꯤꯗꯨꯝ ꯁꯥꯁꯤ ꯂꯥꯎ꯫" ꯉꯝꯃꯣꯏ ꯇꯜꯂꯦ ꯍꯥꯏꯕꯒꯨꯝ ꯃꯀꯣꯛ ꯍꯥꯏ ꯊꯥꯒꯣꯏ ꯑꯗꯣ ꯉꯝꯃꯣꯏ ꯍꯥꯏꯅ꯫ ꯃꯔꯝꯗꯤ ꯍꯦꯛ ꯆꯠꯄꯗ ꯑꯣꯏꯗꯧꯔꯤꯕ ꯃꯍꯥꯛ ꯑꯁꯤꯕꯨ ꯂꯥꯏꯅ ꯆꯦꯟꯕ ꯃꯤꯁꯛ ꯑꯃ꯫ ꯇꯃꯨꯕꯤ ꯃꯀꯣꯛ ꯍꯥꯏꯗꯨꯅ, "ꯑꯩ ꯉꯝꯃꯣꯏ꯫ ꯑꯩ ꯊꯦꯡꯉꯦ꯫ ꯑꯕꯣꯛꯅ ꯑꯩꯕꯨꯅꯦ ꯉꯥꯏꯗꯨꯅ ꯂꯩꯔꯝꯅꯤ꯫ ꯑꯩ ꯆꯠꯂꯒꯦ꯫ ꯑꯩ ꯂꯝꯕꯤ ꯊꯥꯗꯣꯛꯑꯣꯕ꯫" "ꯌꯥꯔꯣꯏ ꯃꯤ, ꯆꯠꯈꯤꯕ ꯌꯥꯔꯣꯏ ꯍꯥꯏꯔꯒ꯫" ꯅꯤꯡꯁꯤꯡꯂꯛꯏ ꯃꯤꯀꯨꯞ ꯑꯗꯨꯗ ꯃꯕꯣꯛꯅ ꯍꯥꯏꯕ ꯋꯥ ꯈꯔ ꯁꯣꯜꯂꯤ ꯇꯞꯅ꯫ "ꯏꯃꯥ ꯂꯩꯃꯔꯦꯟꯕꯤ ꯁꯤꯗꯕꯤ, ꯏꯄꯥ ꯏꯕꯨꯡꯉꯣ ꯁꯅꯥꯊꯨꯝ ꯄꯨꯃꯥꯏ ꯂꯦꯞꯄ, ꯂꯥꯏꯅꯤꯡꯊꯧ ꯁꯅꯥꯃꯍꯤ, ꯅꯆꯥꯕꯨ ꯑꯁꯣꯛ ꯑꯄꯟ ꯌꯥꯎꯍꯟꯕꯤꯒꯅꯨꯀꯣ꯫" ꯑꯁꯨꯝꯅ ꯁꯣꯟꯕꯗ ꯂꯥꯏ ꯅꯨꯄꯤꯗꯣ ꯈꯔ ꯂꯥꯞꯊꯣꯛꯇꯨꯅ ꯂꯦꯞꯄꯤ꯫ ꯇꯃꯨꯕꯤ ꯃꯥꯒꯤ ꯃꯇꯧꯗ ꯍꯥꯏꯔꯛꯏ ꯑꯁꯨꯝꯅ, "ꯏꯕꯦꯝꯃ, ꯑꯩ ꯅꯉꯣꯟꯗꯅꯦ ꯀꯩꯁꯨ ꯇꯧꯔꯣꯏ ꯍꯥꯏꯕ꯫ ꯑꯩꯕꯨꯅꯦ ꯏꯃꯥ ꯂꯩꯃꯔꯦꯟꯕꯤ ꯁꯤꯗꯕꯤꯒꯤꯅꯦ ꯑꯍꯛꯄ ꯆꯩꯊꯦꯡ ꯐꯪꯅꯕ ꯇꯧꯕꯤꯔꯅꯨꯈꯤ꯫ ꯁꯨꯝ ꯆꯝꯅꯅꯦ ꯋꯥꯔꯤ ꯁꯥꯁꯦ, ꯅꯪꯒꯤ ꯅꯇꯦꯡꯅꯦ ꯇꯧꯕꯤꯒꯦ ꯍꯥꯏꯕꯅꯤ꯫ ꯁꯛꯊꯤꯕꯤ, ꯊꯤꯔꯤꯕ ꯅꯁꯛ ꯑꯗꯣ ꯐꯖꯍꯟꯒꯦ ꯍꯥꯏꯕ꯫" ꯋꯥꯗꯨ ꯇꯥꯕꯗ ꯇꯃꯨꯕꯤꯗꯣ ꯊꯥꯖꯔꯦ꯫ ꯑꯗꯨꯅ ꯍꯔꯥꯎꯅ ꯈꯨꯝꯃꯦ, "ꯑꯗꯨ ꯑꯣꯏꯔꯗꯤ ꯌꯥꯏꯌꯦ, ꯑꯩꯒꯤ ꯏꯇꯦꯡ ꯈꯔ ꯇꯧꯕꯤꯔꯝꯃꯨ꯫ ꯑꯩ ꯅꯪꯅꯅꯦ ꯄꯤꯌꯨ ꯍꯥꯏꯕ ꯄꯤꯒꯦꯕ꯫" ꯇꯃꯨꯕꯤꯒꯤ ꯋꯥꯗ ꯂꯥꯏ ꯅꯨꯄꯤꯗꯣ ꯁꯤꯊ ꯁꯤꯊ ꯅꯣꯛꯆꯩ, ꯃꯈꯣꯜ ꯊꯣꯛꯅ꯫ ꯇꯃꯨꯕꯤ ꯇꯨꯃꯤꯟꯅ ꯋꯥ ꯑꯃ ꯉꯥꯡꯗ ꯌꯦꯡꯗꯨꯅ ꯂꯩ꯫ ꯃꯇꯧ ꯑꯗꯨꯗ ꯑꯃꯨꯛ ꯅꯨꯡꯉꯥꯏꯇꯦ꯫ ꯑꯗꯨꯅ ꯂꯥꯏ ꯅꯨꯄꯤ ꯑꯗꯨꯅ ꯃꯥꯒꯤ ꯈꯨꯗꯥꯡ ꯇꯥꯞ ꯄꯥꯏ, ꯅꯥꯀꯜ ꯑꯃꯗ ꯆꯤꯡꯊꯣꯛꯇꯨꯅ ꯐꯝꯍꯜꯂꯤ꯫ ꯍꯥꯏꯔꯛꯑꯦ ꯑꯁꯨꯝꯅ, "ꯁꯦ, ꯁꯦ, ꯁꯦ, ꯃꯨꯟꯅ ꯇꯥꯎ꯫ ꯑꯩꯅꯦ ꯅꯪꯉꯣꯟꯗꯅꯦ ꯑꯔꯣꯟꯕ ꯋꯥ ꯈꯔ ꯍꯥꯏꯒꯦꯕ꯫ ꯃꯁꯤꯕꯨ ꯅꯪꯅ ꯍꯦꯛ ꯌꯥꯔꯕ, ꯅꯪ ꯅꯁꯛ ꯑꯗꯨꯝ ꯐꯖꯔꯦ꯫ ꯅꯪ ꯐꯖꯅꯤꯡꯗ꯭ꯔꯣ?" "ꯑꯩ ꯌꯥꯝ ꯐꯖꯅꯤꯡꯉꯤ꯫ ꯑꯁꯦꯡꯕꯒꯤ ꯀꯥ ꯍꯦꯟꯅ ꯃꯤꯉꯣꯟꯗꯒꯤ ꯍꯦꯟꯕꯗꯤ ꯑꯩꯁꯨ ꯄꯥꯝꯗꯦꯕꯀꯣ꯫ ꯑꯗꯨꯕꯨ ꯃꯤ ꯈ꯭ꯋꯥꯏꯅ ꯃꯤꯃꯥꯟꯅꯕꯗꯨꯗꯤ ꯑꯩ ꯄꯥꯝꯃꯦꯕ꯫" ꯄꯨꯛꯆꯦꯜ ꯁꯦꯡꯕ, ꯑꯆꯨꯝꯕ ꯆꯠꯄ, ꯍꯣꯠꯅꯕ ꯀꯟꯕꯗꯨꯕꯨ ꯎꯔꯒ ꯂꯥꯏ ꯅꯨꯄꯤ ꯑꯗꯨꯅ ꯑꯔꯣꯟꯕ ꯋꯥꯐꯝ ꯈꯔ ꯇꯃꯨꯕꯤ ꯃꯉꯣꯟꯗ ꯇꯥꯛꯄꯤꯔꯝꯃꯤ꯫ ꯍꯔꯥꯎꯕꯅ ꯑꯃꯨꯛꯇꯣꯏꯕ ꯂꯣꯏꯔꯦ ꯇꯃꯨꯕꯤꯗꯣ ꯃꯥꯒꯤ ꯋꯥꯗꯣ ꯇꯥꯕꯗ꯫ ꯇꯃꯨꯕꯤ ꯍꯔꯥꯎꯅ, "ꯑꯩ ꯅꯪꯅ ꯍꯥꯏꯕ ꯁꯨꯃꯛ ꯌꯥꯒꯅꯦꯕꯀꯣ꯫ ꯉꯁꯤꯗꯩ ꯅꯪꯒ ꯑꯩꯒ ꯇꯤꯟꯅꯔꯁꯤ꯫ ꯑꯗꯣ ꯑꯩ ꯉꯁꯤꯒꯤꯗꯤ ꯆꯠꯂꯒꯦ꯫ ꯑꯩ ꯍꯜꯂꯛꯇꯦ ꯍꯥꯏꯔꯝꯕꯅꯦꯕ꯫ ꯅꯪꯒ ꯋꯥꯔꯤ ꯅꯨꯡꯉꯥꯏꯔꯤꯉꯩꯗꯅꯦ ꯃꯇꯝꯁꯨ ꯌꯥꯝꯅ ꯍꯧꯖꯤꯟꯈ꯭ꯔꯦ꯫ ꯀꯩꯊꯦꯜ ꯈꯨꯗꯤꯡꯅꯦ ꯂꯣꯏꯅ ꯊꯣꯡ ꯂꯣꯜꯂꯝꯃꯅꯤ꯫ ꯌꯥꯏꯕꯀꯣ, ꯑꯕꯣꯛꯅꯅꯦ ꯉꯥ ꯆꯥꯅꯤꯡꯉꯦꯅ ꯍꯥꯏꯍꯧꯕꯅꯦꯕ꯫ ꯑꯗꯣ ꯑꯩ ꯂꯩꯔꯨꯈꯤꯒꯦ꯫" "ꯑꯗꯨꯒꯤꯕꯨ ꯀꯩꯒꯤꯅꯣ ꯅꯪꯅ ꯋꯥꯔꯤꯁꯦ? ꯁꯦ ꯁꯦ, ꯉꯥ ꯑꯆꯧꯕ ꯑꯃ ꯊꯣꯛꯑꯣ꯫" ꯑꯩꯒꯤ ꯏꯇꯥ ꯊꯥꯒꯣꯏ ꯃꯥꯒꯤ ꯍꯥꯏꯕꯒ ꯇꯧꯕꯒ ꯊꯣꯛꯏ ꯉꯥ ꯑꯆꯧꯕ ꯑꯃ꯫ ꯉꯥꯗꯨꯕꯨ ꯄꯨꯗꯨꯅ ꯊꯥꯒꯣꯏ ꯍꯌꯦꯡ ꯊꯦꯡꯅꯁꯦ ꯍꯥꯏꯔꯝꯗꯨꯅ ꯃꯐꯝ ꯑꯗꯨꯗꯒꯤ ꯃꯍꯥꯛ ꯋꯥꯈꯜ ꯌꯥꯝ ꯅꯨꯡꯉꯥꯏꯅ ꯌꯨꯝꯗ ꯍꯜꯂꯛꯂꯦ꯫ ꯌꯥꯝꯅ ꯅꯨꯡꯉꯥꯏꯕ ꯍꯥꯏꯕꯗꯨ ꯑꯣꯏꯔꯝꯃꯤ ꯇꯁꯦꯡꯅ ꯉꯁꯤꯗꯤ꯫ ꯑꯁꯨꯝ ꯇꯧꯅ ꯅꯨꯃꯤꯠ ꯑꯁꯤꯃ ꯍꯧꯈꯤꯔꯝꯃꯤ꯫ ꯊꯪꯅꯕ ꯑꯌꯨꯛ ꯑꯗꯨꯗ ꯃꯍꯧꯁꯥꯒ ꯃꯥꯟꯅꯗꯕ ꯃꯑꯣꯡ ꯑꯃ ꯇꯧꯗꯨꯅ ꯂꯩꯔꯝꯃꯤ ꯊꯥꯒꯣꯏ ꯑꯗꯨꯕꯨ꯫ ꯋꯥꯈꯜ ꯃꯥꯅ ꯅꯨꯡꯉꯥꯏꯔꯕꯗꯤ ꯃꯥꯏꯊꯣꯡꯗ ꯃꯃꯤ ꯇꯥꯏ ꯍꯥꯏꯕꯗꯨ ꯆꯨꯝꯃꯤ꯫ ꯑꯗꯨꯅ ꯌꯥꯝꯅ ꯅꯨꯡꯉꯥꯏꯕ ꯍꯥꯏꯕꯗꯨ ꯑꯣꯏꯔꯝꯃꯤ꯫ ꯃꯁꯨꯒꯤ ꯃꯇꯧꯕꯨ ꯈꯪꯗ꯭ꯔꯕꯗ ꯆꯥꯎꯕꯤ ꯇꯞꯅ ꯃꯁꯨ ꯏꯕꯦꯝꯃ ꯑꯗꯨꯕꯨ ꯌꯦꯡꯅ ꯍꯥꯏꯔꯛꯏ, "ꯊꯥꯒꯣꯏ, ꯉꯁꯤꯗꯤ ꯋꯥꯈꯜ ꯌꯥꯝꯅ ꯅꯨꯡꯉꯥꯏꯕ ꯃꯥꯜꯂꯤꯗ꯫ ꯅꯪꯕꯨ ꯀꯩ ꯇꯧꯔꯒꯦ? ꯑꯕꯣꯛꯇ ꯍꯥꯏꯌꯨꯗꯅ ꯏꯕꯦꯝꯃ꯫" "ꯀꯩꯁꯨ ꯇꯧꯗꯦꯗ ꯑꯕꯣꯛ, ꯃꯪ ꯌꯥꯝ ꯅꯨꯡꯉꯥꯏꯕ ꯑꯃ ꯃꯪꯕ, ꯑꯗꯨꯒꯤ ꯑꯩꯅ ꯍꯔꯥꯎꯔꯤꯁꯦ꯫ ꯑꯕꯣꯛ, ꯑꯩꯁꯦ ꯂꯨꯍꯣꯡꯅꯤꯡꯉꯦꯕ ꯑꯕꯣꯛ꯫" ꯊꯥꯖꯗꯅ ꯍꯥꯏꯔꯛꯄ ꯋꯥꯗꯨꯗ ꯆꯥꯎꯕꯤ ꯃꯥꯁꯨ ꯉꯛꯅ ꯊꯥꯖꯗꯅ ꯌꯦꯡꯉꯤ, ꯑꯗꯨꯒ ꯉꯛꯅ ꯍꯥꯏꯔꯤ, "ꯀꯩ ꯍꯥꯏꯕ ꯏꯕꯦꯝꯃ? ꯅꯪꯅ ꯍꯥꯏꯕꯗꯨꯕꯨ ꯂꯨꯍꯣꯡꯅꯤꯡꯉꯦ ꯍꯥꯏꯕ? ꯀꯩ ꯃꯇꯧꯅꯣꯅꯦꯍꯦ ꯉꯁꯤꯒꯤ ꯃꯇꯧ ꯑꯁꯤꯕꯣ? ꯑꯩꯕꯨ ꯃꯪꯂ ꯇꯥꯏꯕꯪꯂꯅꯦ?" ꯊꯥꯒꯣꯏ ꯃꯕꯣꯛꯀꯤ ꯃꯇꯧꯃꯛꯅꯦ ꯃꯥꯒꯤ ꯋꯥꯍꯩ ꯑꯗꯨꯒ ꯃꯥꯁꯨ ꯅꯣꯛꯆꯩ꯫ ꯄꯦꯟꯅ ꯀꯨꯏꯔꯦ ꯑꯁꯨꯝꯅ ꯌꯥꯝ ꯄꯦꯟꯅ ꯅꯣꯛꯈꯤꯗꯕ꯫ ꯑꯗꯨꯕꯨ ꯉꯁꯤꯗꯤ ꯅꯣꯛꯄ ꯐꯪꯖꯔꯦ ꯇꯃꯨꯕꯤꯗꯣ꯫ ꯁꯣꯝꯗ ꯅꯥꯀꯜ ꯑꯃꯔꯣꯝꯗꯅ ꯀꯝꯗꯧꯔꯤ? ꯄꯨꯛꯆꯦꯜ ꯁꯦꯡꯕ, ꯃꯤꯌꯥꯝꯒ ꯈꯔ ꯃꯥꯟꯅꯗꯕ, ꯋꯥꯈꯜ ꯇꯣꯉꯥꯟꯕ ꯄꯥꯈꯪ ꯑꯁꯦꯡꯕ ꯂꯣꯌꯨꯝꯕꯗꯣ ꯃꯥꯒꯤ ꯃꯇꯥꯎ ꯑꯗꯨꯗ ꯑꯁꯨꯝꯅ ꯍꯥꯏꯔꯤ, "ꯇꯥꯅꯤꯡꯗꯦꯗ ꯏꯇꯥꯎ, ꯅꯨꯄꯤ ꯀꯣꯏꯕ, ꯅꯨꯄꯤ ꯅꯨꯡꯁꯤꯕꯕꯨ ꯃꯄꯥꯜ ꯊꯣꯡꯒꯤ ꯁꯛꯇꯝ ꯌꯦꯡꯒꯗꯕ ꯅꯠꯇꯦꯗ, ꯅꯨꯡꯗ ꯌꯦꯡꯗꯧꯅꯤꯅꯦ꯫ ꯅꯨꯄꯤꯗꯨ ꯀꯔꯝꯕ ꯃꯈꯜꯒꯤ ꯅꯨꯄꯤꯅꯣ, ꯀꯝꯗꯧꯕꯅꯣ ꯍꯥꯏꯅ ꯌꯦꯡꯗꯣꯏꯅꯤ꯫ ꯑꯗꯨꯗꯗꯅꯦ ꯈꯪꯒꯗꯕ꯫ ꯅꯪꯅ ꯀꯣꯏꯕ ꯅꯨꯡꯁꯤꯅꯕ ꯅꯨꯄꯤ ꯍꯥꯏꯁꯦ ꯄꯨꯟꯁꯤ ꯆꯨꯞꯄ ꯂꯩꯗꯣꯏꯅꯤ꯫ ꯑꯗꯨꯅ ꯌꯥꯝ ꯃꯨꯟꯅ ꯈꯟꯗꯧꯅꯤ꯫ ꯑꯗꯨꯅꯅꯤ ꯑꯩꯅ ꯃꯌꯥꯝꯒꯤ ꯇꯃꯨꯕꯤ ꯑꯩꯒꯤꯅ ꯊꯒꯣꯏꯗꯨꯕꯨ ꯄꯥꯝꯃꯤ ꯅꯨꯡꯁꯤꯅ ꯍꯥꯏꯔꯤꯁꯦ꯫ ꯑꯣ, ꯃꯗꯨꯗꯅꯤ ꯑꯩꯅꯅꯦ ꯅꯪꯕꯨ ꯑꯃꯨꯛ ꯉꯥꯎꯔꯕ꯭ꯔꯥ ꯍꯥꯏꯅ ꯑꯃꯨꯛ ꯍꯪꯉꯛꯇꯣꯏꯁꯦ꯫ ꯈꯔ ꯈꯖꯤꯛ ꯊꯤꯕꯅꯦ ꯍꯥꯏꯔꯗꯤ ꯐꯩ, ꯑꯗꯨꯁꯨ ꯅꯠꯇꯦ꯫ ꯃꯌꯥꯝꯅ ꯃꯅꯥꯛ ꯆꯪꯕ ꯐꯥꯎ ꯍꯦꯛ ꯇꯟꯕ ꯅꯨꯄꯤ ꯃꯥꯕꯨ ꯅꯪꯅ ꯑꯩꯒꯤ ꯏꯇꯥꯎ ꯂꯣꯌꯨꯝꯕ, ꯅꯨꯄꯤ ꯀꯌꯥꯅ ꯄꯥꯝꯅꯔꯤꯕ ꯃꯤꯁꯛ ꯑꯃꯅ ꯑꯗꯨꯁꯨ꯫ ꯂꯨꯈꯣꯏ, ꯏꯇꯥꯎ ꯂꯨꯈꯣꯏ, ꯋꯥꯈꯜꯗꯣ ꯑꯃꯨꯛꯇ ꯃꯨꯟꯅ ꯈꯜꯂꯨ꯫ ꯑꯗꯨꯒꯤ ꯃꯊꯛꯇꯅꯦ, ꯇꯃꯨꯕꯤꯗꯣ ꯑꯩꯅ ꯄꯥꯝꯃꯦ ꯍꯥꯏꯕꯅꯤ꯫ ꯑꯩꯒ ꯄꯨꯟꯁꯤꯒꯤ ꯂꯣꯏꯗꯧꯕ ꯃꯁꯤꯗ ꯅꯪꯅ ꯋꯥ ꯀꯌꯥ ꯉꯥꯡꯕꯒꯤ ꯃꯊꯧ ꯇꯥꯗꯕ ꯃꯥꯜꯂꯤ, ꯑꯩꯅ ꯈꯜꯂꯤ꯫ ꯀꯩꯁꯨ ꯂꯩꯇꯕ ꯋꯥꯁꯤꯅ ꯃꯔꯝ ꯑꯣꯏꯗꯨꯅ ꯀꯨꯏꯅ ꯁꯥꯡꯅ ꯂꯩꯔꯛꯄ ꯃꯔꯨꯞ ꯑꯣꯏꯕꯒꯤ ꯃꯔꯤ ꯑꯁꯦ ꯇꯠꯄ ꯇꯥꯔꯦ ꯍꯥꯏꯅ ꯈꯟꯗꯨꯅ ꯂꯨꯈꯣꯏ ꯑꯗꯣ ꯑꯁꯨꯝꯅ ꯇꯞꯅ ꯐꯥꯗꯣꯛꯇꯨꯅ ꯍꯥꯏꯔꯛꯏ꯫ ꯐꯔꯦ, ꯅꯪꯅꯅꯦ ꯑꯗꯨꯛ ꯌꯧꯅ ꯇꯃꯨꯕꯤ ꯃꯥꯕꯨ ꯄꯥꯝꯖꯕ ꯍꯥꯏꯕꯗꯣ ꯑꯣꯏꯔꯕꯅꯤꯅ, ꯍꯣꯔꯦꯟ ꯑꯃꯨꯛꯅꯦ ꯑꯩꯈꯣꯏꯅꯤ ꯆꯠꯇꯨꯅ ꯅꯨꯡꯁꯤ ꯍꯥꯏꯅ ꯍꯦꯛꯇ ꯐꯣꯡꯗꯣꯛꯂꯁꯤ꯫ ꯑꯗꯨꯒꯅꯦ, ꯃꯥꯒꯤ ꯄꯥꯎꯈꯨꯝ ꯑꯗꯨꯕꯨ ꯇꯥꯔꯒꯅꯦ, ꯀꯩꯅ ꯐꯕ ꯍꯥꯏꯕꯗꯣ ꯑꯗꯨ ꯌꯦꯡꯂꯁꯤ꯫ ꯏꯇꯥꯎ, ꯁꯤꯅ ꯐꯔꯣꯏꯗ꯭ꯔꯣ? ꯂꯣꯌꯨꯝꯕ ꯅꯣꯛꯐꯦꯠ ꯇꯧꯅ, "ꯑꯩꯅ ꯊꯥꯖꯩ, ꯑꯩꯅ ꯅꯨꯡꯁꯤꯗꯨꯅ ꯂꯩꯕ ꯃꯤꯁꯛ ꯑꯃꯅ ꯑꯩꯅ ꯃꯐꯝꯗ ꯅꯨꯡꯁꯤ ꯍꯥꯏꯕꯗ ꯁꯣꯏꯗꯅ ꯌꯥꯔꯛꯀꯅꯤ ꯍꯥꯏꯕꯗꯤ ꯑꯩ ꯊꯥꯖꯩ꯫ ꯑꯗꯨꯕꯨ ꯅꯤꯉꯣꯜꯅꯤ, ꯅꯨꯄꯤꯅꯤ꯫ ꯄꯥꯈꯪ ꯑꯃꯅ ꯅꯨꯡꯁꯤ ꯍꯥꯏꯔꯗꯤ ꯁꯠ ꯍꯦꯛꯇ ꯌꯥꯔꯛꯄ ꯍꯧꯅꯗꯦ꯫ ꯂꯩꯁꯥ ꯃꯒꯨꯟ ꯉꯥꯛꯄ ꯇꯥꯕꯅꯤꯅꯦ꯫" ꯑꯁꯨꯝꯅ ꯅꯨꯃꯤꯗꯥꯡ ꯋꯥꯏꯔꯝ ꯋꯥꯐꯝ ꯑꯃ ꯍꯥꯏꯅꯗꯨꯅ ꯂꯩꯈꯤꯔꯝꯃꯤ꯫ ꯁꯣꯝꯗꯩ ꯄꯥꯈꯪ ꯑꯗꯨꯅ ꯆꯦꯜꯂꯛꯄ ꯄꯥꯎ ꯑꯗꯨꯅ ꯁꯦꯅꯨ ꯑꯗꯨ ꯇꯍꯥ ꯇꯍꯥ ꯑꯃꯨꯛ ꯂꯥꯛꯂꯦ ꯃꯇꯥꯎꯍꯣꯏꯗ꯫ ꯑꯗꯨꯒ ꯋꯥꯐꯝ ꯈꯨꯗꯤꯡ ꯂꯣꯏꯅ ꯍꯥꯏꯔꯔꯦ꯫ ꯄꯥꯎ ꯑꯗꯨ ꯊꯥꯒꯣꯏ ꯃꯥꯒꯤ ꯃꯐꯝꯗꯗꯤ ꯑꯉꯛꯄ ꯑꯃ ꯑꯣꯏꯔꯦ, ꯇꯁꯦꯡꯅ ꯍꯥꯏꯔꯕꯗ꯫ ꯁꯦꯅꯨ ꯃꯇꯥꯗ ꯃꯨꯟꯅ ꯌꯦꯡꯗꯨꯅ, "ꯏꯕꯦꯝꯃ, ꯑꯩꯗꯤꯅꯦ ꯄꯥꯎꯁꯤ ꯇꯥꯕꯗꯅꯦ ꯃꯪꯒ ꯆꯞ ꯃꯥꯟꯅꯔꯦ꯫ ꯈꯨꯜ ꯂꯩꯀꯥꯏꯁꯤꯗ ꯂꯩꯔꯤꯕ ꯂꯩꯁꯥꯕꯤ ꯃꯌꯥꯝ ꯑꯁꯤꯅ ꯃꯥꯕꯨ ꯉꯥꯎꯗꯕ ꯑꯃꯠꯇ ꯂꯩꯇꯦ꯫ ꯑꯗꯨꯕꯨ ꯅꯪꯗꯤ ꯅꯣꯡꯃꯇ ꯃꯥꯕꯨ ꯄꯥꯝꯗꯦ, ꯉꯥꯎꯗꯦꯅ꯫ ꯑꯗꯨꯕꯨꯅꯦ, ꯃꯥꯅꯗꯤ ꯅꯪꯕꯨ ꯅꯨꯡꯁꯤꯔꯝꯃꯤ꯫ ꯊꯧꯗꯣꯛ ꯑꯁꯦ ꯃꯪꯒ ꯆꯞ ꯃꯥꯟꯅꯗ꯭ꯔꯣ ꯍꯥꯏꯕ ꯅꯪꯕꯨ?" ꯇꯁꯦꯡꯅ ꯑꯉꯛꯄ ꯑꯃ ꯑꯣꯏꯅ ꯊꯣꯛꯂꯤ ꯊꯥꯒꯣꯏ ꯃꯥꯒꯤ ꯃꯐꯝꯗ꯫ ꯑꯗꯨꯅ ꯇꯞꯅ ꯉꯛꯆꯥꯟꯅꯕ ꯃꯇꯧ ꯎꯠꯇꯨꯅ ꯍꯥꯏꯔꯛꯏ, "ꯁꯦꯅꯨ, ꯑꯩꯈꯣꯏ ꯑꯅꯤꯅ ꯐꯝꯗꯨꯅ ꯋꯥꯔꯤ ꯁꯥꯔꯤꯕꯁꯤꯕꯨ ꯃꯪꯂ ꯑꯣꯏꯔꯤꯗ꯭ꯔꯣ? ꯑꯩꯕꯨ ꯏꯉꯥꯎ ꯉꯥꯎꯔꯦ ꯁꯦꯅꯨ꯫" ꯃꯈꯣꯟ ꯊꯣꯛꯅ ꯍꯥ ꯍꯥ ꯂꯥꯎꯅ ꯅꯣꯛꯆꯩ ꯁꯦꯅꯨ ꯑꯗꯣ꯫ ꯇꯧꯔꯛꯂꯤꯕ ꯊꯥꯒꯣꯏ ꯃꯥꯒꯤ ꯃꯇꯧ ꯑꯗꯨꯗ ꯊꯥꯒꯣꯏꯁꯨ ꯅꯣꯛꯇꯨꯅ ꯍꯥꯏꯔꯛꯏ, ꯃꯈꯥ ꯇꯥꯅ ꯇꯞꯅ, "ꯅꯠꯇꯦ ꯍꯥꯏꯕ, ꯑꯩꯒꯤ ꯑꯣꯏꯔꯤꯕ ꯐꯤꯕꯝ ꯑꯁꯤꯗꯕꯨ ꯀꯩ ꯌꯦꯡꯗꯨꯅ ꯍꯥꯏꯔꯛꯏꯅꯣ ꯍꯥꯏꯕꯅꯤꯗ꯫ ꯑꯩꯅ ꯍꯥꯏꯕꯗꯤ ꯉꯛꯄꯨ ꯉꯛꯆꯩ꯫ ꯇꯧꯁꯤꯟꯅꯔꯤꯔꯥ ꯇꯁꯦꯡꯅ ꯃꯥꯒꯤꯗꯣ? ꯃꯥꯒꯤꯗꯣ ꯑꯩꯕꯨ ꯑꯄꯪꯕꯁꯤꯒꯤ ꯈꯟꯕ ꯁꯣꯏꯗꯅ ꯑꯣꯏꯅꯤꯗ ꯏꯇꯥ꯫ ꯈꯪꯗꯦ, ꯈꯪꯗꯦ, ꯇꯥꯃꯣꯕꯤ, ꯍꯣꯔꯦꯟ ꯎꯅꯊꯣꯛꯁꯤ꯫ ꯑꯗꯨꯒꯅꯦ, ꯀꯩ ꯇꯧꯕꯅ ꯐꯩ ꯍꯥꯏꯕꯗꯣ ꯌꯦꯡꯁꯦꯕ꯫ ꯑꯩ ꯆꯠꯂꯒꯦ꯫ ꯍꯣꯔꯦꯟ ꯑꯃꯨꯛꯅꯦ ꯎꯅꯁꯦꯀꯣ, ꯇꯥꯃꯣꯕꯤ, ꯑꯩ ꯆꯠꯂꯦ꯫" ꯋꯥꯍꯩ ꯑꯁꯤ ꯍꯥꯏꯔꯝꯗꯨꯅ ꯁꯦꯅꯨꯗꯨ ꯆꯠꯈꯤꯔꯝꯃꯤ꯫ ꯊꯥꯒꯣꯏꯗꯨ ꯋꯥꯈꯜ ꯈꯟꯗꯨꯅ ꯂꯩꯍꯧꯏ꯫ "ꯀꯩꯅꯣ ꯍꯧꯖꯤꯛ ꯑꯩꯅ ꯇꯧꯗꯣꯏꯁꯦ? ꯑꯩꯗꯤ ꯃꯪꯒ ꯆꯞ ꯃꯥꯟꯅꯔꯦ ꯍꯥꯏꯕꯅꯤꯗ, ꯊꯣꯛꯂꯤ ꯊꯧꯗꯣꯛ ꯃꯌꯥꯝꯁꯦ꯫ ꯑꯁꯦꯡꯕ ꯑꯆꯨꯝꯕ ꯑꯃ ꯈꯪꯅꯕ ꯑꯩ ꯑꯃꯨꯛꯇꯪ ꯍꯪꯒꯦ ꯑꯩꯒꯤ ꯏꯇꯥꯗꯨꯗ꯫" ꯑꯁꯤ ꯍꯥꯏꯅ ꯃꯥꯁꯨ ꯃꯈꯣꯏꯒꯤ ꯃꯅꯤꯡꯂꯣꯝꯗ ꯊꯣꯔꯛꯂꯤ꯫ ꯑꯗꯨꯒ ꯃꯥꯒ ꯇꯤꯟꯅꯕꯤ ꯂꯥꯏ ꯅꯨꯄꯤꯗꯨꯕꯨ ꯀꯧꯗꯨꯅ ꯋꯥ ꯈꯨꯗꯤꯡ ꯇꯝꯃꯤ꯫ ꯂꯥꯏ ꯅꯨꯄꯤ ꯑꯗꯨꯅ ꯃꯨꯟꯅ ꯌꯦꯡꯉꯤ, ꯂꯣꯌꯨꯝꯕ ꯑꯁꯤꯅ ꯃꯥꯕꯨ ꯅꯨꯡꯁꯤ ꯍꯥꯏꯔꯛꯂꯤꯕ ꯑꯁꯤ ꯑꯁꯦꯡꯕ ꯑꯆꯨꯝꯕ꯭ꯔꯥ ꯍꯥꯏꯅ꯫ ꯂꯥꯏ ꯅꯨꯄꯤꯗꯨꯅ ꯍꯥꯏꯔꯛꯑꯦ ꯑꯁꯨꯝꯅ, "ꯏꯇꯥ, ꯃꯥꯒꯤꯁꯤ ꯇꯧꯁꯤꯟꯅꯕ ꯅꯠꯇꯦ, ꯑꯁꯦꯡꯕꯅꯤ꯫ ꯃꯥꯅ ꯅꯪꯕꯨ ꯌꯥꯝꯅ ꯅꯨꯡꯁꯤ꯫ ꯅꯈꯣꯏ ꯑꯅꯤ ꯑꯃꯠꯇ ꯑꯣꯏꯌꯨ ꯍꯥꯏꯗꯨꯅ ꯅꯪꯒꯤ ꯃꯄꯣꯛ ꯃꯌꯤꯗꯨꯗ ꯇꯝꯃꯤ꯫ ꯑꯗꯨꯅ ꯏꯇꯥ, ꯅꯪ ꯑꯩꯅ ꯍꯥꯏꯕꯗꯣ ꯇꯧꯕ ꯍꯧꯔꯣ꯫ ꯏꯇꯥ, ꯇꯞꯅ ꯐꯖꯅꯕ ꯊꯕꯛ ꯊꯧꯔꯥꯡ ꯑꯗꯨꯕꯨ ꯍꯧꯔꯣ ꯍꯥꯏꯕꯅꯤꯅꯦ ꯏꯇꯥ ꯅꯪꯕꯨ꯫" "ꯀꯩꯅꯣ ꯏꯇꯥ, ꯁꯛꯊꯤꯕꯤ ꯑꯩꯁꯦ ꯌꯨꯝꯅꯥꯛ ꯁꯥꯒꯩ ꯑꯣꯟꯗꯨꯅ ꯌꯨꯝ ꯀꯩ ꯄꯥꯟꯗꯣꯏꯕ? ꯅꯣꯛꯆꯅꯤꯡꯗ꯭ꯔꯥ? ꯏꯁꯣꯔꯅ ꯑꯩꯉꯣꯟꯗ ꯇꯧꯕꯤꯔꯤꯕ ꯀꯨꯝꯍꯩꯁꯦ, ꯑꯗꯨꯁꯨ ꯃꯁꯛ ꯃꯇꯧ ꯌꯥꯝꯅ ꯐꯖꯕ ꯅꯨꯄꯥ ꯑꯃꯗ꯫ ꯏꯇꯥ, ꯑꯩ ꯆꯠꯂꯒꯦ, ꯍꯣꯔꯦꯟ ꯅꯨꯃꯤꯗꯥꯡ ꯎꯅꯔꯁꯦ꯫ ꯑꯩꯅꯦ ꯅꯪꯒꯤ ꯅꯅꯥꯛꯇ ꯀꯨꯏꯅ ꯂꯩꯕ ꯌꯥꯔꯣꯏꯕ ꯏꯇꯥ꯫" ꯂꯥꯏ ꯅꯨꯄꯤ ꯑꯗꯨ ꯃꯐꯝ ꯑꯗꯨꯗꯒꯤ ꯁ꯭ꯋꯥꯏ ꯃꯥꯡꯈ꯭ꯔꯦ꯫ ꯏꯇꯥꯎ ꯇꯥꯎꯕ ꯋꯥꯈꯜ ꯑꯃꯗ ꯃꯪꯗꯨꯅ ꯂꯩꯔꯤꯉꯩ ꯍꯧꯈꯤꯕ ꯃꯇꯝ ꯈꯪꯍꯧꯗꯦ꯫ ꯑꯗꯨꯅ ꯄꯥꯈꯪ ꯎꯅꯕ ꯆꯠꯄꯒꯤ ꯑꯁꯥꯗ ꯀꯟꯅ ꯂꯣꯏꯁꯤꯟꯗꯨꯅ ꯂꯩꯔꯤ꯫ ꯆꯥꯎꯕꯤ ꯑꯗꯨ ꯃꯁꯨ ꯑꯗꯨꯅ ꯌꯥꯝ ꯊꯥꯖꯗꯅ ꯂꯣꯏꯁꯤꯟꯕ ꯑꯗꯨꯕꯨ ꯎꯔꯒ ꯃꯁꯨꯒꯤ ꯃꯅꯥꯛꯇ ꯂꯥꯛꯏ꯫ ꯑꯗꯨꯒ ꯍꯥꯏꯔꯛꯏ ꯑꯁꯨꯝꯅ, "ꯅꯪꯅ ꯉꯁꯤ ꯀꯦꯔꯤꯕꯁꯤꯕꯨ ꯀꯔꯥꯏꯗ ꯆꯠꯇꯣꯏꯅꯣꯅꯦ ꯊꯥꯒꯣꯏ? ꯑꯕꯣꯛꯇꯤ ꯅꯪꯅ ꯇꯧꯔꯤꯕꯁꯤ ꯎꯔꯒ ꯏꯉꯛꯄꯨ ꯉꯛꯂꯦꯅꯦꯍꯦ꯫ ꯏꯁꯨꯁꯤ ꯀꯦꯔꯗꯤ ꯌꯥꯝꯅ ꯃꯒꯨꯟ ꯂꯩꯌꯦ, ꯌꯥꯝꯅ ꯐꯖꯩꯅꯦꯍꯦ, ꯍꯥꯟꯅꯒ ꯃꯥꯟꯅꯗꯦ꯫" ꯋꯥꯗꯨ ꯇꯥꯕꯗ ꯊꯥꯒꯣꯏ ꯑꯗꯨ ꯅꯣꯛꯐꯦꯠ ꯇꯧꯏ꯫ ꯑꯗꯨꯕꯨ ꯑꯁꯨꯝꯅ ꯍꯥꯏ, "ꯑꯕꯣꯛ, ꯑꯩ ꯉꯁꯤꯗꯤꯅꯦ ꯄꯥꯈꯪ ꯑꯃ ꯎꯅꯕ ꯆꯠꯇꯣꯏꯅꯦꯕꯀꯣ ꯑꯕꯣꯛ꯫ ꯄꯥꯈꯪ ꯑꯃꯅꯅꯦ ꯑꯩꯕꯨ ꯄꯥꯝꯃꯤ ꯍꯥꯏꯔꯤ ꯍꯥꯏ, ꯑꯗꯨꯒꯤ ꯎꯅꯕ ꯆꯠꯀꯦ ꯇꯧꯕ꯫" ꯄꯥꯎ ꯑꯗꯨꯕꯨ ꯇꯥꯕꯗ ꯃꯕꯣꯛ ꯑꯗꯨꯁꯨ ꯈꯪꯅꯤꯡꯅ ꯃꯁꯨꯒꯤ ꯃꯅꯥꯛꯇ ꯍꯦꯟꯅ ꯆꯪꯁꯤꯟꯗꯨꯅ ꯍꯥꯏ ꯑꯁꯨꯝꯅ, "ꯁꯦꯅꯣ ꯃꯥꯅ ꯄꯨꯔꯛꯄ ꯄꯥꯎ ꯑꯣꯏꯗꯣꯏꯔꯥ? ꯏꯕꯦꯝꯃ, ꯅꯨꯄꯥ ꯃꯆꯥ ꯑꯗꯨꯅ ꯀꯅꯥꯅꯣ? ꯅꯪꯅ ꯈꯪꯕ ꯃꯤꯁꯛ ꯑꯣꯏꯗꯣꯏꯔꯣ? ꯅꯨꯡꯉꯥꯏꯔꯦꯗ ꯑꯩꯗꯤ ꯅꯪꯒꯤ ꯄꯥꯎ ꯑꯁꯤ ꯇꯥꯕꯗ꯫ ꯅꯪꯒꯤꯅꯦ ꯃꯐꯝ ꯆꯥꯕ ꯑꯃ ꯈꯪꯉꯕꯗꯤ ꯑꯩꯁꯦ ꯁꯤꯔꯕꯁꯨ ꯌꯥꯔꯦ꯫ ꯅꯪꯒꯤ ꯈꯟꯗꯨꯅꯅꯤ ꯑꯩꯅ ꯉꯁꯤ ꯑꯋꯥꯕ ꯀꯌꯥ ꯑꯃ ꯈꯥꯡꯗꯨꯅ ꯍꯤꯡꯉꯤꯕꯁꯦ꯫ ꯑꯗꯨꯕꯨꯅꯦ ꯍꯧꯖꯤꯛꯇꯤ ꯅꯪꯁꯨ ꯆꯥꯎꯔꯦ, ꯂꯨꯍꯣꯡ ꯀꯩꯗꯣꯡꯕꯒꯤ ꯃꯇꯝ ꯆꯞ ꯆꯥꯔꯦ꯫ ꯑꯗꯨꯅ ꯅꯄꯥꯅ ꯅꯃꯥꯅ ꯊꯝꯃꯝꯕ ꯁꯦꯜ ꯃꯌꯥꯝ ꯑꯁꯤꯅ ꯅꯪꯕꯨꯗꯤ ꯆꯥꯎꯅ ꯂꯨꯍꯣꯡꯕꯤꯒꯅꯤꯀꯣ ꯑꯕꯣꯛꯅ ꯊꯥꯒꯣꯏ꯫" ꯃꯕꯣꯛꯀꯤ ꯋꯥꯗꯨꯅ ꯊꯥꯒꯣꯏ ꯅꯣꯛꯆꯩ꯫ ꯑꯗꯨꯕꯨ ꯑꯇꯣꯞꯄ ꯋꯥꯍꯩ ꯑꯃꯗꯤ ꯃꯍꯥꯛ ꯃꯈꯥ ꯇꯥꯔꯝꯗ꯭ꯔꯦ꯫ ꯑꯁꯨꯝꯅ ꯇꯧꯅ ꯍꯧꯖꯤꯛꯇꯤ ꯈꯨꯜꯒꯤ ꯆꯤꯡꯌꯥ ꯆꯠꯄ ꯂꯝꯕꯤ ꯑꯗꯨꯝꯗ ꯄꯥꯈꯪ ꯂꯩꯁꯥ ꯃꯈꯣꯏ ꯃꯌꯥꯝ ꯑꯗꯨ ꯎꯅꯗꯨꯅ ꯂꯩꯔꯤ꯫ ꯂꯣꯌꯣꯝꯕꯗꯨ ꯊꯥꯒꯣꯏ ꯃꯅꯥꯛ ꯆꯪꯁꯤꯟꯅ ꯍꯥꯏ ꯑꯁꯨꯝꯅ, "ꯀꯨꯏꯔꯦ ꯑꯩꯅ ꯅꯪꯕꯨ ꯈꯟꯖꯔꯛꯄ꯫ ꯑꯗꯨꯕꯨ ꯃꯇꯥꯡ ꯑꯃ ꯆꯥꯕ ꯌꯦꯡꯗꯨꯅ ꯑꯩꯒꯤ ꯑꯋꯥꯕ ꯋꯥꯁꯤ ꯍꯥꯏꯒꯦ ꯍꯥꯏꯗꯨꯅ ꯉꯥꯏꯔꯛꯄꯅꯤ꯫ ꯑꯗꯨꯕꯨ ꯉꯁꯤꯗꯤ ꯑꯩ ꯍꯥꯏꯔꯒꯦ꯫ ꯑꯩꯒꯤ ꯏꯃꯥꯒꯤ ꯏꯃꯧ, ꯑꯩꯒꯤ ꯄꯨꯟꯁꯤꯒꯤ ꯈꯣꯡꯂꯣꯏ ꯅꯪꯅ ꯑꯣꯏꯕꯤꯌꯨ, ꯇꯃꯨꯕꯤ꯫" ꯊꯥꯒꯣꯏ ꯂꯣꯌꯣꯝꯕ ꯃꯉꯣꯟꯗ ꯌꯦꯡꯉꯤ꯫ ꯏꯀꯥꯏꯕ ꯃꯔꯨ ꯂꯨꯛꯅ ꯍꯥꯏꯔꯛꯏ, "ꯀꯩ ꯍꯥꯏꯅ ꯍꯥꯏꯗꯣꯏꯅꯣ ꯑꯩ ꯈꯪꯗ꯭ꯔꯦ꯫ ꯑꯗꯨꯕꯨ ꯇꯥ ꯂꯣꯌꯣꯝꯕ, ꯅꯤꯉꯣꯜ ꯃꯄꯣꯛꯇ ꯄꯣꯛꯂꯨꯕ ꯑꯃꯗꯤ ꯏꯁꯥꯒꯤ ꯑꯣꯏꯔꯤꯕ ꯐꯤꯕꯝ ꯑꯁꯤꯅ ꯏꯁꯥꯅ ꯚꯥꯞ ꯇꯥꯖꯩ꯫ ꯑꯗꯨꯅ ꯑꯩ ꯀꯩ ꯍꯥꯏꯗꯣꯏꯅꯣ ꯈꯪꯗ꯭ꯔꯦ꯫" "ꯅꯪꯒꯤ ꯑꯅꯤꯡꯕ ꯑꯄꯥꯝꯕꯗꯣ ꯑꯗꯨꯝ ꯍꯥꯏꯌꯨ꯫ ꯑꯩ ꯅꯉꯣꯟꯗ ꯀꯩꯗꯧꯅꯨꯡꯗ ꯅꯝꯐꯨ ꯁꯥꯐꯨ ꯇꯧꯔꯣꯏ꯫ ꯑꯃꯗꯤ ꯑꯩꯒꯤ ꯋꯥ, ꯑꯩꯅ ꯅꯪꯕꯨ ꯅꯨꯡꯁꯤ ꯍꯥꯏꯕꯁꯤꯃꯗꯤ ꯑꯁꯦꯡꯕꯅꯤꯀꯣ꯫" ꯊꯥꯒꯣꯏꯗꯣ ꯃꯨꯟꯅ ꯌꯦꯡꯉꯛꯏ ꯂꯣꯌꯣꯝꯕ ꯃꯉꯣꯟꯗ, ꯑꯗꯨꯒ ꯇꯞꯅ ꯑꯁꯨꯝꯅ ꯈꯨꯝꯂꯛꯏ, "ꯑꯩꯒꯤ ꯃꯥꯏꯊꯣꯡꯗ ꯃꯨꯟꯅ ꯑꯃꯨꯛꯇ ꯌꯦꯡꯉꯣ, ꯇꯥ ꯂꯣꯌꯣꯝꯕ꯫ ꯑꯩꯁꯦ ꯃꯤꯃꯥꯡꯗ ꯅꯪꯒꯤꯅꯦ ꯍꯥꯏꯅ ꯄꯨꯊꯣꯛꯄꯗ ꯅꯪꯕꯨ ꯃꯥꯏ ꯄꯥꯛꯀꯅꯤ ꯍꯥꯏꯅ ꯈꯟꯕ꯭ꯔꯣ? ꯑꯩꯗꯤ ꯏꯁꯥ ꯏꯊꯟꯇ ꯍꯤꯡꯕ, ꯏꯇꯣꯝꯇ ꯆꯠꯄ ꯐꯥꯎ ꯏꯃꯥꯏ ꯑꯁꯦ ꯂꯨꯛꯊꯅ ꯆꯠꯄꯅꯤ꯫ ꯃꯤꯅ ꯑꯩꯕꯨ ꯎꯈ꯭ꯔꯒ ꯍꯩꯅꯔꯣꯏ ꯍꯥꯏꯅ ꯈꯟꯗꯨꯅ ꯀꯤꯅ ꯍꯤꯡꯖꯔꯤꯕꯅꯤ ꯑꯩꯒꯤ ꯄꯨꯟꯁꯤꯗꯤ꯫" ꯅꯨꯄꯤ ꯑꯗꯨꯒꯤ ꯋꯥ ꯑꯗꯨꯕꯨ ꯇꯥꯔꯒ ꯅꯣꯛꯆꯩ, ꯃꯔꯝꯗꯤ ꯀꯌꯥꯗ ꯍꯦꯟꯅ ꯈꯟꯖꯤꯟꯗꯨꯅ ꯍꯤꯡꯉꯤꯕ ꯃꯥꯒꯤ ꯄꯨꯟꯁꯤꯅꯣ ꯍꯥꯏꯅ꯫ ꯑꯗꯨꯕꯨ ꯇꯞꯅ ꯈꯨꯝꯃꯩ, ꯃꯥꯒꯤ ꯑꯣꯏꯕ ꯊꯃꯣꯏꯒꯤ ꯋꯥ ꯑꯗꯨꯕꯨ ꯅꯨꯄꯤ ꯃꯥꯒꯤ ꯃꯐꯝꯗ ꯃꯌꯦꯛ ꯁꯦꯡꯅ ꯅꯨꯄꯤ ꯑꯗꯨꯒꯤ ꯄꯨꯛꯅꯤꯡ ꯈꯔꯗ ꯑꯣꯏꯔꯕꯁꯨ ꯄꯦꯟꯖꯕ ꯑꯣꯏꯅꯕ ꯍꯥꯏꯗꯨꯅ ꯑꯁꯨꯝꯅ, "ꯑꯗꯨꯗꯤ ꯅꯪꯅ ꯍꯦꯟꯅ ꯈꯟꯖꯤꯟꯕꯒꯤꯅꯤ꯫ ꯃꯤꯑꯣꯏꯕ ꯑꯃꯅ ꯀꯩꯗꯧꯅꯨꯡꯗ ꯑꯃꯅ ꯑꯃꯕꯨ ꯍꯟꯊꯅ ꯌꯦꯡꯕ ꯇꯧꯗꯦ꯫ ꯑꯗꯨꯅ ꯑꯩꯗꯤ ꯅꯪꯕꯨ ꯑꯩꯒꯤꯅꯤ ꯍꯥꯏꯕꯗ ꯃꯇꯤꯛ ꯆꯥꯏ ꯍꯥꯏꯅ ꯈꯜꯂꯤ꯫ ꯑꯗꯨꯅ ꯅꯪꯕꯨ ꯃꯤꯃꯥꯡꯗ ꯄꯨꯗꯨꯅ ꯆꯠꯄꯗ ꯑꯩꯒꯤꯅꯤ ꯍꯥꯏꯅ ꯏꯀꯥꯏꯕ ꯑꯃꯠꯇ ꯐꯥꯎꯗꯦꯗꯣ꯫" ꯋꯥꯍꯩ ꯑꯗꯨꯗ ꯑꯄꯦꯟꯕ ꯑꯣꯏꯔꯗꯨꯅ ꯊꯥꯒꯣꯏꯗꯨ ꯃꯉꯣꯟꯗ ꯌꯦꯡꯉꯤ꯫ ꯑꯗꯨꯒ ꯇꯞꯅ, "ꯄꯨꯟꯁꯤ ꯂꯝꯕꯤ ꯆꯠꯄ ꯍꯧꯃꯤꯟꯅꯔꯒ ꯑꯩꯕꯨ ꯂꯝꯕꯤ ꯂꯝꯈꯥꯡꯗ ꯊꯥꯗꯣꯛꯇꯨꯅ ꯆꯠꯀꯦ ꯍꯥꯏꯅꯗꯤ ꯅꯤꯡꯕꯤꯒꯅꯨꯀꯣ꯫" ꯄꯥꯈꯪ ꯂꯩꯁꯥ ꯑꯅꯤꯗꯨ ꯑꯁꯨꯝꯅ ꯋꯥꯁꯛꯅꯗꯨꯅ ꯅꯨꯡꯁꯤ ꯄꯟꯊꯨꯡꯒꯤꯗꯃꯛꯇ ꯏꯆꯦꯜ ꯑꯃꯗ ꯄꯨꯟꯅ ꯇꯥꯎꯊꯃꯤꯟꯅꯈꯤ꯫ ꯑꯃꯗꯤ ꯊꯥꯒꯣꯏ ꯃꯥꯗꯤ ꯂꯥꯏꯒ ꯇꯤꯟꯅꯕ ꯑꯣꯏꯕꯅ ꯅꯣꯡꯃ ꯅꯣꯡꯃꯒꯤ ꯑꯁꯨꯃꯛ ꯃꯥꯏ ꯄꯥꯛꯄ ꯑꯅꯤꯡꯕ ꯊꯨꯡꯕ ꯍꯦꯜꯂꯛꯂꯤ꯫ ꯅꯣꯡꯃꯒꯤ ꯅꯨꯃꯤꯠ ꯌꯥꯆꯪꯂꯛꯄ ꯃꯇꯝ ꯑꯗꯨꯗ ꯂꯥꯏ ꯅꯨꯄꯤꯗꯨꯒ ꯃꯥꯒ ꯋꯥꯔꯤ ꯁꯥꯟꯅꯗꯨꯅ ꯂꯩꯔꯝꯃꯤ꯫ ꯂꯥꯏ ꯅꯨꯄꯤ ꯑꯗꯨꯅ ꯍꯥꯏꯕ ꯋꯥꯗꯨꯕꯨ ꯇꯥꯔꯒ ꯅꯣꯡꯍꯦꯛꯅꯗꯨꯅ ꯂꯩꯔꯝꯃꯤ ꯊꯥꯒꯣꯏ ꯑꯗꯣ ꯇꯨꯃꯤꯟꯅ ꯌꯦꯡꯅꯧ ꯃꯅꯥꯛ ꯑꯗꯨꯗ꯫ ꯂꯥꯏ ꯅꯨꯄꯤ ꯑꯗꯨꯅ ꯃꯥꯒꯤ ꯅꯨꯡꯉꯥꯏꯇꯕꯗꯨꯕꯨ ꯎꯔꯒ ꯑꯁꯨꯝꯅ ꯍꯥꯏꯔꯛꯏ, "ꯀꯩꯁꯨ ꯈꯟꯒꯅꯨ ꯅꯨꯄꯤ ꯃꯆꯥ, ꯃꯁꯤ ꯅꯪꯒꯤ ꯃꯄꯣꯛ ꯑꯗꯨꯗ ꯇꯥꯏꯕꯪ ꯁꯦꯝꯕ ꯃꯄꯨꯅ ꯃꯍꯥꯛꯅ ꯇꯝꯃꯝꯕ ꯑꯣꯏꯒꯅꯤ꯫ ꯃꯁꯤꯗꯤ ꯅꯪꯅ ꯄꯦꯟꯊꯣꯛꯄ ꯇꯝꯕ ꯇꯥꯕꯅꯤ꯫ ꯑꯁꯨꯛ ꯌꯥꯝꯅ ꯋꯥꯕꯁꯤꯗꯤ ꯅꯪꯅ ꯊꯦꯡꯅꯗꯨꯅ ꯍꯤꯡꯗꯨꯅ ꯂꯩꯔꯛꯂꯒ ꯀꯩꯒꯤ ꯅꯪꯅ ꯀꯞꯀꯅꯤ? ꯑꯩꯁꯨ ꯅꯪꯒꯤ ꯅꯅꯥꯛꯇ ꯂꯩꯗꯧꯁꯤꯗꯤ ꯊꯥꯒꯣꯏ꯫" ꯊꯥꯒꯣꯏ ꯂꯥꯏ ꯅꯨꯄꯤ ꯑꯗꯨꯒꯤ ꯋꯥꯗ ꯍꯤꯛ ꯍꯤꯛ ꯀꯞꯄꯤ꯫ ꯑꯇꯩ ꯃꯔꯝ ꯑꯃꯒꯤ ꯀꯞꯄ ꯅꯠꯇꯦ꯫ ꯃꯥꯅ ꯀꯞꯄꯤꯕꯁꯤ ꯍꯥꯏꯔꯛꯏ, ꯉꯁꯤꯗꯤ ꯂꯥꯏ ꯅꯨꯄꯤ ꯑꯁꯤꯅ ꯋꯥ ꯑꯃ ꯊꯥꯒꯣꯏ ꯃꯥꯅ ꯊꯃꯣꯏ ꯌꯥꯝꯅ ꯁꯣꯛꯄ ꯋꯥꯍꯩ ꯑꯃ, ꯃꯗꯨꯗꯤ ꯃꯕꯣꯛ ꯑꯁꯣꯟꯕꯤ ꯑꯁꯤ ꯁꯤꯔꯅꯤ ꯍꯥꯏꯗꯨꯅꯤ ꯇꯥꯛꯄꯤꯔꯛꯂꯤ꯫ ꯊꯥꯒꯣꯏ ꯀꯞꯇꯨꯅ ꯍꯥꯏꯔꯛꯏ, "ꯑꯩꯒꯤꯗꯃꯛꯇ ꯑꯕꯣꯛ ꯑꯁꯤ ꯅꯠꯇꯅ ꯀꯅꯥ ꯂꯩꯇꯦ꯫ ꯑꯗꯨꯕꯨ ꯑꯕꯣꯛꯅ ꯑꯩꯕꯨ ꯊꯥꯗꯣꯛꯇꯨꯅ ꯆꯠꯈ꯭ꯔꯕꯗꯤ ꯑꯩꯗꯤ ꯀꯝꯗꯧꯅꯤ ꯏꯇꯥ? ꯑꯩ ꯌꯥꯝ ꯋꯥꯏꯌꯦ ꯏꯇꯥ꯫ ꯑꯕꯣꯛ ꯂꯩꯇ꯭ꯔꯕꯗꯤ ꯑꯩ ꯌꯥꯔꯒꯗꯤ ꯑꯩꯒꯤ ꯑꯕꯣꯛ ꯑꯁꯦ ꯑꯃꯨꯛꯇ ꯍꯤꯡꯍꯟꯕꯤꯌꯨꯕ꯫ ꯑꯩ ꯑꯕꯣꯛ ꯊꯥꯗꯣꯛꯄ ꯉꯝꯃꯣꯏ ꯏꯇꯥ꯫ ꯑꯩ ꯑꯕꯣꯛ ꯊꯥꯗꯣꯛꯄ ꯉꯝꯃꯣꯏꯌꯦ꯫" "ꯃꯗꯨ ꯌꯥꯔꯣꯏꯌꯦ ꯏꯇꯥ꯫ ꯃꯁꯤꯗꯤ ꯅꯪ ꯋꯥꯔꯕꯁꯨ ꯋꯥꯅ ꯈꯥꯡꯕ ꯇꯥꯔꯦ ꯏꯇꯥ꯫ ꯇꯥꯏꯕꯪ ꯁꯦꯝꯕ ꯃꯄꯨꯅ ꯁꯦꯝꯈꯤꯕ ꯑꯃꯅꯤ꯫ ꯑꯕꯣꯛꯀꯤ ꯄꯨꯟꯁꯤ ꯃꯇꯝ ꯂꯣꯏꯔꯛꯂꯦ꯫ ꯑꯗꯨꯅ ꯍꯤꯡꯕ ꯌꯥꯔꯣꯏ꯫ ꯐꯔꯦ, ꯅꯪ ꯀꯥ ꯍꯦꯟꯅ ꯑꯋꯥꯕ ꯋꯥꯈꯜ ꯈꯟꯒꯅꯨꯀꯣ꯫" ꯍꯥꯏꯐꯝ ꯊꯣꯛꯄ ꯋꯥꯍꯩ ꯈꯔ ꯑꯃ ꯍꯥꯏꯔꯝꯗꯨꯅ ꯂꯥꯏ ꯅꯨꯄꯤꯗꯨꯁꯨ ꯃꯤꯀꯨꯞ ꯑꯗꯨꯗ ꯁ꯭ꯋꯥꯏ ꯃꯥꯡꯈꯤ꯫ ꯊꯥꯒꯣꯏ ꯑꯗꯨꯕꯨ ꯀꯞꯇꯨꯅ ꯑꯁꯨꯃꯛ ꯂꯩꯍꯧꯏ ꯇꯨꯃꯤꯟꯅ꯫ ꯃꯕꯣꯛ ꯑꯁꯤꯃ ꯁꯤꯒꯗꯕ ꯑꯣꯏꯔꯕꯅꯤꯅ ꯊꯥꯒꯣꯏ ꯃꯥꯅ ꯑꯁꯦꯡꯕ ꯑꯆꯨꯝꯕ ꯈꯨꯗꯤꯡ ꯂꯣꯌꯨꯝꯕ ꯃꯉꯣꯟꯗ ꯍꯥꯏꯔꯛꯏ꯫ ꯑꯗꯨꯒ ꯂꯨꯍꯣꯡ ꯀꯩꯗꯣꯡꯅꯕ ꯑꯍꯜ ꯂꯃꯟ ꯊꯥꯔꯛꯑꯣ ꯍꯥꯏꯅ ꯍꯥꯏꯔꯝꯃꯤ꯫ ꯂꯣꯌꯨꯝꯕꯅ ꯇꯞꯅ, "ꯑꯗꯨꯗꯤ ꯂꯨꯍꯣꯡꯕꯁꯦ ꯈꯔ ꯊꯨꯅ ꯍꯣꯡꯅꯕ ꯇꯧꯔꯁꯤ꯫ ꯑꯕꯣꯛꯁꯨ ꯅꯪꯅ ꯂꯨꯍꯣꯡꯕꯗꯣ ꯎꯖꯅꯕ, ꯊꯥꯒꯣꯏ꯫" ꯍꯣꯏ ꯍꯥꯏꯗꯨꯅ ꯑꯁꯨꯝꯅ ꯏꯃꯨꯡ ꯃꯅꯨꯡ ꯑꯅꯤꯅ ꯇꯧꯗꯨꯅ ꯂꯨꯍꯣꯡꯅꯕ ꯃꯇꯝ ꯂꯦꯞꯄꯦ꯫ ꯑꯗꯨꯕꯨ ꯀꯩꯁꯨ ꯈꯪꯗꯕ ꯃꯕꯣꯛ ꯃꯥꯗꯤ ꯌꯥꯝꯅ ꯍꯔꯥꯎꯖꯩ꯫ ꯃꯁꯨ ꯅꯨꯄꯤ ꯑꯁꯤ ꯑꯅꯧꯕ ꯄꯨꯟꯁꯤ, ꯑꯅꯧꯕ ꯃꯄꯣꯛ ꯑꯃꯒꯨꯝ ꯍꯤꯡꯈ꯭ꯔꯅꯤ ꯍꯥꯏꯅ ꯈꯟꯕꯗ꯫ ꯆꯥꯎꯕꯤ ꯃꯁꯨꯒꯤ ꯃꯅꯥꯛꯇ ꯂꯥꯛꯑꯒ ꯍꯥꯏꯔꯝꯃꯤ ꯑꯁꯨꯝꯅ ꯇꯞꯅ, "ꯑꯕꯣꯛꯇꯤ ꯏꯁꯨꯒꯤ ꯄꯥꯎ ꯑꯁꯤ ꯇꯥꯕꯗ ꯌꯥꯝꯅ ꯅꯨꯡꯉꯥꯏꯖꯩ꯫ ꯅꯪꯅ ꯌꯨꯝꯅꯥꯛ ꯁꯥꯒꯩ ꯑꯣꯟꯗꯨꯅ ꯑꯁꯨꯝꯅ ꯂꯩꯍꯧꯔꯕꯗꯤꯅꯦ, ꯑꯕꯣꯛꯇꯤ ꯁꯤꯔꯕꯁꯨ ꯌꯥꯔꯦ ꯍꯥꯏꯅ ꯈꯜꯂꯦ꯫" ꯊꯥꯒꯣꯏ ꯃꯕꯣꯛꯀꯤ ꯋꯥꯗꯨ ꯇꯥꯔꯒ ꯌꯥꯝꯅ ꯅꯨꯡꯉꯥꯏꯇꯕꯗꯨ ꯑꯣꯏꯔꯦ꯫ ꯄꯦꯟꯗꯕ ꯃꯤꯠꯌꯦꯡ ꯑꯃ ꯌꯦꯡꯗꯨꯅ ꯑꯁꯨꯝꯅ ꯃꯈꯥ ꯇꯥꯔꯛꯏ, "ꯑꯕꯣꯛ, ꯑꯩꯅ ꯌꯨꯝꯁꯦ ꯊꯥꯗꯣꯛꯇꯨꯅ ꯆꯠꯂꯗꯤ ꯅꯪ ꯅꯨꯡꯉꯥꯏꯒꯗ꯭ꯔꯥ? ꯑꯩꯅ ꯌꯨꯝꯗ ꯂꯩꯇ꯭ꯔꯗꯤ ꯀꯝꯗꯧꯅꯤ? ꯅꯪꯅ ꯌꯨꯝꯗ ꯅꯪꯒꯤ ꯁꯦꯕꯥ ꯀꯅꯥꯅ ꯇꯧꯕꯤꯅꯤ? ꯑꯗꯨꯅ ꯑꯩ ꯅꯪꯕꯨ ꯊꯝꯃꯝꯕ ꯑꯩ ꯉꯝꯃꯣꯏ꯫" ꯋꯥꯗꯨ ꯇꯥꯕꯗ ꯆꯥꯎꯕꯤꯗꯣ ꯃꯁꯨꯗ ꯌꯦꯡꯉꯤ꯫ ꯑꯗꯨꯒ ꯑꯁꯨꯝꯅ ꯍꯥꯏꯔꯛꯏ, "ꯃꯗꯨꯕꯨ ꯑꯩꯅ ꯅꯉꯣꯟꯗ ꯎꯕꯤꯌꯨ ꯍꯥꯏꯕ꯭ꯔꯣ? ꯑꯕꯣꯛꯇꯤ ꯑꯗꯨ ꯑꯗꯥ ꯀꯩꯁꯨ ꯈꯟꯗꯦ꯫ ꯅꯪꯇ ꯅꯨꯡꯉꯥꯏꯔꯒ ꯂꯣꯏꯔꯦ꯫" ꯋꯥ ꯑꯃ ꯍꯦꯟꯅ ꯃꯈꯥ ꯇꯥꯅꯤꯡꯕ ꯄꯣꯛꯇ꯭ꯔꯦ꯫ ꯑꯗꯨꯅ ꯇꯨꯃꯤꯟꯅ ꯂꯩꯔꯦ ꯇꯃꯨꯕꯤ꯫ ꯑꯗꯨꯕꯨ ꯃꯇꯝ ꯃꯥꯅ ꯅꯣꯡꯃ ꯅꯣꯡꯃꯒꯤ ꯍꯧꯈꯤꯕꯅ ꯍꯌꯦꯡꯗꯤ ꯂꯨꯍꯣꯡꯕ ꯅꯨꯃꯤꯠꯅꯤ꯫ ꯑꯗꯨꯅ ꯃꯄꯨꯛꯅꯤꯡ ꯑꯗꯣ ꯌꯥꯝꯅ ꯅꯨꯡꯁꯤꯕ ꯑꯣꯏꯔꯝꯃꯤ꯫ ꯅꯨꯃꯤꯗꯥꯡ ꯃꯇꯝ ꯑꯗꯨꯗ ꯂꯥꯏ ꯅꯨꯄꯤ ꯑꯗꯨꯒ ꯊꯥꯒꯣꯏ ꯃꯥꯒ ꯎꯅꯗꯨꯅ ꯂꯩ꯫ ꯄꯦꯟꯗꯕ ꯅꯨꯡꯉꯥꯏꯇꯕ ꯑꯗꯨꯅ ꯍꯦꯟꯗꯨꯅ ꯍꯤꯛ ꯍꯤꯛ ꯂꯥꯎꯕ ꯃꯈꯩ ꯑꯗꯨ ꯀꯞꯄꯤ ꯇꯃꯨꯕꯤ ꯑꯗꯣ꯫ ꯂꯥꯏ ꯅꯨꯄꯤꯗꯨꯅ, "ꯀꯞꯀꯅꯨ ꯏꯇꯥ, ꯅꯪꯅ ꯀꯞꯄꯗꯨ ꯎꯔꯒ ꯑꯩ ꯌꯥꯝ ꯅꯨꯡꯉꯥꯏꯇꯦ꯫ ꯃꯁꯤꯗ ꯑꯩꯅ ꯅꯪꯕꯨ ꯑꯃꯨꯛ ꯊꯦꯝꯕ ꯄꯥꯝꯗꯦ꯫ ꯑꯩꯅ ꯀꯟꯕ ꯉꯝꯕ ꯋꯥꯐꯝ ꯑꯃꯁꯨ ꯑꯣꯏꯗꯦ, ꯑꯗꯨꯅ ꯀꯞꯀꯅꯨ꯫" "ꯑꯗꯨꯕꯨ ꯏꯇꯥ꯫" ꯑꯩ ꯀꯟꯅꯕ ꯉꯝꯗꯦ꯫ ꯑꯩ ꯑꯕꯣꯛꯀꯤ ꯈꯟꯕꯗ ꯌꯥꯝ ꯋꯥꯏꯌꯦ꯫ ꯀꯩꯒꯤꯅꯣ ꯏꯁꯣꯔꯅ ꯑꯩꯕꯨ ꯇꯁꯦꯡꯅ ꯅꯨꯡꯉꯥꯏꯕ ꯄꯤꯕ ꯉꯝꯗ꯭ꯔꯤꯁꯦ? ꯑꯩꯅ ꯀꯩ ꯑꯁꯣꯏꯕ ꯑꯃ ꯇꯧꯈꯤꯕꯒꯤꯅꯣ ꯈꯪꯗ꯭ꯔꯦ꯫ ꯄꯨꯟꯁꯤ ꯍꯥꯏꯁꯤꯗꯤ ꯅꯁꯥꯒꯤꯅꯤ꯫ ꯊꯣꯛꯂꯛꯄ ꯈꯨꯗꯤꯡ ꯅꯪꯅ ꯂꯣꯏꯅ ꯉꯝꯅꯕ ꯊꯦꯡꯅꯗꯧꯅꯤ, ꯍꯤꯡꯅꯕ ꯍꯣꯠꯅꯗꯧꯅꯤ꯫ ꯑꯗꯨꯅ ꯀꯥ ꯍꯦꯟꯅ ꯈꯟꯒꯅꯨ ꯏꯇꯥ꯫ ꯑꯩ ꯆꯠꯂꯒꯦ꯫ ꯃꯇꯝ ꯑꯁꯤ ꯌꯥꯔꯛꯇ꯭ꯔꯦ꯫ ꯇꯨꯡꯒꯤ ꯅꯪꯒꯤ ꯄꯨꯟꯁꯤꯗ ꯍꯦꯟꯅ ꯍꯦꯟꯅ ꯃꯥꯏ ꯄꯥꯛꯄ ꯑꯐꯕ ꯑꯃ ꯑꯣꯏꯔꯣꯀꯣ ꯏꯇꯥ꯫ ꯂꯥꯏ ꯅꯨꯄꯤ ꯑꯗꯨ ꯋꯥꯍꯩ ꯑꯁꯤ ꯍꯥꯏꯔꯝꯗꯨꯅ ꯃꯥꯡꯈ꯭ꯔꯦ꯫ ꯃꯕꯣꯛ ꯑꯁꯤꯕꯨ ꯅꯨꯡꯁꯤ ꯍꯥꯏꯗꯨꯅ ꯐꯥꯗꯨꯅ ꯊꯝꯕ ꯌꯥꯕ ꯅꯠꯇꯦ꯫ ꯑꯗꯨꯅ ꯃꯇꯝꯅ ꯄꯨꯔꯛꯄ ꯑꯁꯤꯒꯤ ꯃꯇꯨꯡ ꯏꯟꯅ ꯍꯧꯖꯤꯛꯇꯤ ꯃꯤꯌꯥꯝ ꯈꯪꯅ ꯂꯣꯌꯨꯝꯕ ꯑꯃꯗꯤ ꯁꯛꯊꯤꯕꯤ ꯊꯥꯒꯣꯏ ꯃꯌꯥꯝꯒꯤꯅ ꯇꯝꯃꯨꯕꯤꯁꯤ ꯂꯨꯍꯣꯡꯂꯝꯃꯤ꯫ ꯃꯕꯣꯛ ꯆꯥꯎꯕꯤ ꯃꯥꯗꯤ ꯌꯥꯝꯅ ꯅꯨꯡꯉꯥꯏꯔꯦ꯫ ꯑꯁꯨꯝ ꯇꯧꯅ ꯊꯥꯕꯨꯝ ꯑꯃ ꯑꯅꯤ ꯍꯧꯈꯤꯔꯝꯃꯤ꯫ ꯅꯣꯡꯃꯒꯤ ꯅꯨꯃꯤꯠꯇ ꯏꯊꯥ ꯊꯥꯖꯗꯅ ꯄꯥꯎ ꯑꯃ ꯂꯥꯛꯂꯦ꯫ ꯃꯗꯨꯗꯤ ꯃꯕꯣꯛ ꯑꯗꯨ ꯌꯥꯝꯅ ꯀꯟꯅ ꯅꯥꯔꯦ ꯍꯥꯏꯗꯨꯅ꯫ ꯃꯕꯣꯛ ꯅꯥꯔꯦ ꯍꯥꯏꯕꯒꯤ ꯄꯥꯎ ꯑꯗꯨ ꯇꯥꯕꯗ ꯃꯇꯩ ꯃꯅꯥꯎ ꯑꯅꯤ ꯍꯧꯅꯗꯨꯅ ꯂꯥꯛꯂꯝꯃꯤ꯫ ꯌꯥꯝ ꯉꯝꯗꯅ ꯃꯕꯣꯛ ꯆꯥꯎꯕꯤ ꯃꯁꯨꯕꯨ ꯅꯨꯡꯁꯤꯅ ꯌꯦꯡꯗꯨꯅ ꯍꯥꯏꯔꯛꯏ, "ꯕꯦꯝꯃ, ꯑꯕꯣꯛꯀꯤ ꯊꯥꯒꯣꯏ, ꯇꯃꯨꯕꯤ, ꯅꯨꯡꯁꯤꯅꯦ, ꯉꯁꯤꯗꯤ ꯏꯁꯨꯒꯤ ꯃꯥꯏꯊꯣꯡ ꯎꯕꯁꯦ꯫ ꯊꯤꯔꯕꯁꯨ ꯑꯕꯣꯛꯀꯤꯗꯤ ꯃꯅꯦꯅꯤ꯫ ꯑꯌꯨꯛꯀꯤ ꯀꯣꯔꯧ, ꯅꯨꯃꯤꯗꯥꯡꯒꯤ ꯊꯥꯖꯅꯤ꯫ ꯑꯗꯨꯕꯨ ꯕꯦꯝꯃ, ꯑꯕꯣꯛꯀꯤ ꯃꯇꯝ ꯂꯣꯏꯔꯛꯂꯕ ꯃꯥꯜꯂꯤ꯫ ꯀꯩꯒꯨꯝꯕ ꯑꯕꯣꯛꯅ ꯇꯥꯏꯕꯪ ꯑꯁꯤ ꯊꯥꯗꯣꯛꯇꯨꯅ ꯆꯠꯈ꯭ꯔꯦ ꯍꯥꯏꯔꯕꯁꯨ, ꯅꯪ ꯋꯥꯒꯅꯨ꯫ ꯃꯤꯀꯨꯞ ꯈꯨꯗꯤꯡ ꯑꯕꯣꯛꯄꯨ ꯅꯤꯡꯁꯤꯡꯗꯨꯅ ꯀꯞꯀꯅꯨꯀꯣ꯫ ꯑꯕꯣꯛꯇꯤ ꯑꯩꯒꯤ ꯃꯇꯝ ꯂꯣꯏꯗꯨꯅ ꯆꯠꯄꯅꯤ꯫" ꯃꯄꯤ ꯇꯨꯞ ꯇꯨꯞ ꯇꯥꯕ ꯃꯈꯩ ꯃꯕꯣꯛꯀꯤ ꯋꯥꯍꯩ ꯑꯗꯨ ꯇꯥꯏ꯫ ꯆꯤꯝꯕꯥꯜ ꯑꯗꯨꯗꯩ ꯋꯥꯍꯩ ꯑꯃ ꯀꯥꯡꯕꯗ ꯃꯍꯥꯛ ꯁꯣꯏꯗꯅ ꯀꯞꯂꯅꯤ꯫ ꯑꯗꯨꯅ ꯇꯨꯃꯤꯟꯅ ꯂꯩꯔꯦ, ꯃꯕꯣꯛꯀꯤ ꯃꯈꯨꯠ ꯑꯗꯨ ꯇꯞꯅ ꯄꯥꯏꯗꯨꯅ꯫ ꯑꯗꯨꯕꯨ ꯇꯥꯏꯕꯪ ꯁꯦꯝꯕ ꯃꯄꯨ ꯃꯍꯥꯛꯅ ꯊꯥꯔꯛꯄ ꯃꯇꯝ ꯑꯗꯨꯕꯨ ꯂꯣꯏꯔꯕꯗ ꯄꯥꯝꯕꯩ ꯂꯩꯇ꯭ꯔꯦ꯫ ꯊꯋꯥꯏ ꯃꯥꯅ ꯍꯛꯆꯥꯡ ꯃꯥꯕꯨ ꯊꯥꯗꯣꯛꯇꯨꯅ ꯆꯠꯈꯤꯔꯝꯃꯤ꯫ ꯅꯣꯡꯃꯗꯒꯤ ꯅꯤꯅꯤ ꯍꯨꯝꯅꯤ ꯂꯦꯞꯄ ꯂꯩꯇꯅ ꯍꯧꯈꯤꯕꯅ ꯍꯧꯖꯤꯛꯇꯤ ꯆꯍꯤ ꯈꯔ ꯍꯧꯈ꯭ꯔꯦ꯫ ꯆꯍꯤ ꯈꯔꯁꯤꯗ ꯊꯥꯒꯣꯏ ꯃꯥꯒꯤ ꯃꯁꯛ ꯃꯇꯧ ꯌꯥꯝꯅ ꯐꯖꯕ ꯃꯆꯥ ꯑꯃ ꯐꯪꯖꯔꯦ꯫ ꯂꯥꯏꯒ ꯇꯤꯟꯅꯕꯤ ꯑꯣꯏꯔꯨꯕꯅ ꯃꯍꯥꯛꯀꯤ ꯃꯄꯥꯜꯗꯩ ꯃꯌꯥꯝ ꯄꯨꯝꯅꯃꯛ ꯅꯨꯡꯉꯥꯏꯅ ꯂꯩꯔꯝꯃꯤ꯫ ꯃꯔꯛ ꯑꯁꯤꯗ ꯃꯥꯒꯤ ꯃꯇꯥ ꯁꯦꯅꯨ ꯑꯗꯨꯁꯨ ꯌꯥꯎꯔꯝꯃꯤ꯫ ꯑꯁꯨꯝ ꯇꯧꯅ ꯍꯧꯖꯤꯛꯇꯤ ꯅꯨꯡꯉꯥꯏ ꯌꯥꯏꯐꯅ, ꯑꯅꯥ ꯑꯌꯦꯛ ꯌꯥꯎꯗꯅ ꯅꯨꯡꯉꯥꯏꯅ ꯂꯩꯈꯤꯔꯝꯃꯤ꯫